ꯃꯣꯏꯅ ꯂꯥꯟꯕ꯭ꯔꯥ? ꯑꯩꯈꯣꯏ ꯁꯥꯟꯇꯗꯤ꯫ ꯌꯥꯝ ꯅꯛꯁꯜꯂꯨꯅꯨ꯫ ꯃꯣꯏꯒꯤ ꯀꯩꯅꯣꯗ ꯂꯥꯛꯄꯗꯨꯗꯤ ꯃꯣꯏꯅ ꯁꯥꯕꯅꯤꯅꯦ꯫ ꯁꯤꯗ ꯁꯥꯡꯅ ꯇꯧꯔꯒ ꯑꯗꯨꯝ ꯌꯥꯅꯤꯅꯦ꯫ ꯁꯤꯗꯩꯗ ꯀꯗꯥꯏ ꯖꯒꯥ ꯇꯧꯁꯤꯒꯦ? ꯑꯃ ꯃꯣꯏꯒ ꯋꯥꯔꯤ ꯁꯥꯗꯣꯔꯤꯃꯤꯅꯦ꯫ ꯅꯠꯇꯦ, ꯉꯔꯥꯡ ꯅꯠꯇꯦ, ꯁꯤꯗꯩꯗ ꯇꯧꯔꯤꯕꯁꯤꯡꯁꯨ ꯃꯌꯥꯝ ꯂꯣꯏꯅ ꯀꯃꯥꯏꯅ ꯇꯧꯍꯟꯗꯣꯏꯅꯤ? ꯂꯥꯞ ꯂꯥꯞꯅ ꯑꯗꯨꯝ ꯂꯩꯕ ꯌꯥꯏ꯫ ꯃꯣꯏ ꯆꯥꯕꯒꯤꯗꯤ ꯂꯧꯕ ꯆꯪꯉꯛꯄꯗꯣ ꯑꯗꯨꯃꯥꯏꯅ ꯂꯥꯞ ꯂꯥꯞꯅ ꯑꯗꯨꯝ ꯁꯥꯗꯣꯛꯀꯗꯣꯏꯅꯤꯅꯦ꯫ ꯁꯤꯗ ꯑꯩꯈꯣꯏ ꯂꯥꯎꯠꯇꯨ ꯁꯤꯖꯤꯟꯅꯔꯒ ꯑꯝꯇ ꯊꯣꯛꯄꯤꯔꯛꯑꯣ ꯍꯥꯏꯕꯅꯦ꯫ ꯊꯨꯒꯥꯏꯔꯤꯕꯗꯣ ꯑꯗꯨ ꯂꯦꯝꯅ ꯇꯣꯛꯄ ꯌꯥꯔꯣꯏꯕ꯫ ꯁꯤꯗꯩꯗ ꯃꯣꯏꯕꯨ ꯁꯤꯗꯩꯗ ꯑꯩꯈꯣꯏꯅ ꯌꯥꯝ ꯊꯝꯅꯤꯡ ꯊꯝꯃꯣ, ꯑꯩ ꯇꯧꯒꯦ꯫ ꯅꯣꯏ ꯃꯨꯡꯒꯤꯒꯤ ꯀꯩꯅꯣꯗꯣ, ꯑꯅꯟꯗꯣ ꯀꯧꯊꯣꯛꯑꯣ꯫ ꯑꯅꯟ꯫ ꯑꯣ, ꯑꯗꯨꯒꯤꯗꯣ ꯌꯥꯔꯒꯗꯤ ꯑꯦꯝꯕꯨꯂꯦꯟꯁꯇꯣ ꯑꯃ ꯑꯅꯤꯒꯨꯝꯕꯀꯣ꯫ ꯉꯁꯤꯁꯦ ꯃꯤ, ꯍꯥ? ꯑꯣ, ꯑꯗꯨ ꯑꯝꯇ ꯇꯧꯕꯤꯌꯣ꯫ ꯁꯤꯗꯩꯗ ꯑꯩꯒꯤ SK women ꯀꯣꯂꯦꯖꯇ ꯂꯩꯕꯁꯦ ꯉꯔꯥꯡꯗ ꯀ꯭ꯔꯥꯏꯁꯤꯁ ꯈꯔ ꯊꯣꯛꯄꯅꯤꯅꯀꯣ, ꯃꯣꯏ ꯁꯤꯗ ꯂꯩꯕꯗꯣ ꯌꯥꯝ ꯄꯦꯟꯗꯕ ꯂꯩꯔꯕꯅꯤꯅ ꯑꯩ ꯉꯁꯤꯁꯦ ꯖꯦꯜꯗ ꯊꯥꯖꯤꯟꯒꯗꯧꯕ꯫ ꯑꯗꯨꯒꯤ ꯑꯦꯝꯕꯨꯂꯦꯟꯁꯇꯣ ꯔꯦꯗꯤ ꯇꯧꯕꯤꯔꯣ꯫ ꯃꯣꯏ SKꯗ ꯂꯩꯕꯗꯣ ꯑꯩꯅ ꯇꯧꯕꯁꯤ ꯌꯥꯝ ꯋꯥꯔꯦ꯫ ꯃꯣꯏ ꯉꯔꯥꯡꯁꯦ ꯌꯥꯝꯅ ꯁꯤꯗꯁꯨ ꯂꯣꯏꯅ ꯊꯨꯒꯥꯏꯔꯦꯕꯀꯣ, ꯃꯣꯏꯁꯨ ꯀꯥꯏꯕ ꯌꯥꯎꯔꯦ꯫ ꯑꯗꯨꯅ ꯈꯔ ꯅꯨꯡꯉꯥꯏꯅ ꯄꯣꯊꯥꯖꯅꯕ ꯑꯩ ꯉꯁꯤꯁꯦ ꯖꯦꯜꯗ ꯊꯥꯒꯗꯕꯅꯦꯕ꯫ ꯑꯗꯨꯒꯤꯗꯨꯝꯇ ꯑꯦꯝꯕꯨꯂꯦꯟꯁꯇꯨꯃ ꯑꯗꯨꯝꯇ ꯊꯨꯅ ꯑꯝꯇ ꯀꯩꯅꯣ ꯇꯧꯕꯤꯔꯣ꯫ ꯑꯩ DCꯗꯁꯨ ꯍꯥꯏꯈ꯭ꯔꯕꯅꯦ꯫ ꯑꯣ, ꯑꯗꯨꯒꯤꯗꯨꯃ ꯑꯦꯝꯕꯨꯂꯦꯟꯁꯇꯣ ꯑꯦꯅꯤ ꯍꯥꯎ ꯇꯧꯔꯀꯥꯟꯗ ꯀꯩꯅꯣ ꯇꯧꯕꯤꯔꯛꯑꯣ꯫ ꯑꯩ ꯖꯦꯜꯗ ꯊꯥꯖꯤꯟꯒꯗꯧꯕ꯫ ꯑꯣ, ꯁꯤꯗꯗꯤ ꯂꯩꯕ ꯅꯨꯡꯉꯥꯏꯇ꯭ꯔꯕꯅꯤꯅ ꯃꯣꯏ ꯈꯔ ꯏꯪꯅ ꯅꯨꯡꯉꯥꯏꯅ ꯊꯝꯅꯅꯕꯒꯤ꯫ ꯑꯗꯨꯅ ꯍꯤꯗꯥꯛ ꯂꯥꯡꯊꯛꯇꯨꯁꯨ ꯃꯣꯏ ꯃꯔꯥꯡ ꯀꯥꯏꯅ ꯑꯥꯗꯗꯤ ꯊꯛꯄ ꯐꯪꯉꯅꯤꯗꯅ꯫ ꯌꯥꯔꯦ, ꯌꯥꯔꯦ, ꯑꯗꯨꯝꯇ ꯀꯩꯅꯣ ꯇꯧꯕꯤꯔꯣ꯫ ꯀꯩꯅꯣꯗꯨꯗꯤ ꯉꯔꯥꯡꯒꯤ ꯀꯩꯅꯣ ꯇꯧꯔꯤꯕꯁꯤꯡꯅ ꯃꯥꯡ ꯊꯥꯍꯜꯂꯣ, ꯃꯣꯏꯅ ꯈ꯭ꯋꯥꯏꯗꯒꯤ ꯄꯦꯟꯗꯕ ꯑꯣꯏꯔꯝꯒꯅꯦꯕꯀꯣ꯫ ꯅꯣꯏꯁꯨ ꯁꯣꯁꯤꯌꯦꯜ ꯗꯤꯁꯇꯦꯟꯁꯇ ꯀꯩꯅꯣ ꯇꯧꯔꯣ꯫ ꯂꯥꯛꯑꯣꯅꯦ, ꯂꯥꯛꯑꯣꯅꯦ꯫ ꯂꯥꯛꯑꯣ, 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 ꯂꯥꯛꯑꯣ꯫ ꯂꯥꯛꯑꯣ, ꯊꯣꯛꯂꯛꯑꯣ, ꯊꯣꯛꯂꯛꯑꯣ꯫ ꯉꯔꯥꯡꯒꯤ ꯀꯥꯡꯕꯨꯗꯣ ꯑꯗꯨ ꯍꯥꯟꯅ ꯊꯣꯛꯍꯜꯂꯣ꯫ ꯑꯇꯩ ꯊꯣꯛꯂꯛꯀꯅꯣ, ꯉꯔꯥꯡ ꯊꯣꯛꯏꯕ ꯀꯥꯡꯕꯨꯗꯣ ꯑꯗꯨ ꯃꯤꯁꯤꯡꯗꯣ ꯊꯣꯛꯂꯛꯑꯣ꯫ ꯄꯔꯦꯡ ꯁꯥꯅ, ꯄꯔꯦꯡ ꯁꯥꯅ ꯂꯩꯌꯣ, ꯂꯥꯏꯟ ꯂꯥꯏꯟꯗ, ꯄꯔꯦꯡ ꯁꯥꯅ ꯂꯩꯌꯣ꯫ ꯌꯥꯔꯤꯕꯣ? ꯃꯥꯗꯤ ꯂꯣꯏ ꯈꯪꯕꯅꯦ꯫ ꯃꯣꯏ ꯇꯔꯦꯠꯅꯤ꯫ ꯑꯩꯈꯣꯏꯒꯤꯗ ꯑꯄꯦꯟ ꯄꯦꯟꯗꯕꯁꯨ ꯃꯌꯥꯝꯃꯛꯇꯣ ꯂꯩꯔꯤꯗꯨꯅꯤꯗ ꯑꯩꯅ, ꯃꯣꯏ ꯈꯛꯇ ꯅꯠꯇꯦꯗ꯫ ꯃꯣꯏ ꯇꯔꯦꯠꯇꯨꯗ ꯅꯠꯇꯦꯗ, ꯃꯣꯏ ꯂꯣꯏꯅꯃꯛꯀꯣ ꯑꯋꯥꯠ ꯑꯄꯥ ꯑꯝꯇ ꯑꯩ ꯍꯪꯒꯦ꯫ ꯍꯜꯂꯣ꯫ ꯀꯩꯅꯣ, ꯑꯩ ꯂꯣꯀꯦꯜꯗ ꯀꯩꯅꯣ, CMꯗ ꯂꯥꯏꯟ ꯑꯝꯇ ꯄꯤꯌꯣ꯫ ꯑꯣ, ꯃꯥ ꯃꯣꯕꯥꯏꯜ ꯄꯥꯏꯔꯛꯇꯦ, CMꯗ ꯂꯥꯏꯟ ꯄꯤꯌꯣ꯫ ꯑꯣ, ꯅꯣꯏ ꯀꯩꯅꯣ ꯇꯧ, ꯂꯥꯞꯇꯛ ꯂꯥꯞꯇꯛꯅ ꯈꯔ ꯀꯩꯅꯣ ꯇꯧ, ꯅꯣꯏꯒꯤ ꯁꯣꯁꯤꯌꯦꯜ ꯗꯤꯁꯇꯦꯟꯁ ꯇꯧ꯫ ꯍꯜꯂꯣ꯫ ꯇꯥꯃꯣ, ꯑꯩ ꯀꯩꯅꯣꯝꯇ ꯍꯪꯒꯦ ꯇꯧꯕ꯫ ꯇꯥꯃꯣ, ꯀꯩꯅꯣꯁꯦ, ꯑꯩꯈꯣꯏꯒꯤ ꯃꯦꯗꯤꯀꯦꯜꯒꯤ ꯑꯥꯗ ꯇꯧ, ꯑꯩꯈꯣꯏꯒꯤꯁꯦ SK women ꯀꯣꯂꯦꯖꯗ ꯂꯩꯔꯤꯕꯁꯤꯡꯗꯨ ꯑꯩꯈꯣꯏꯒꯤꯗ ꯇꯥꯔꯤꯛ ꯀꯩꯅꯣꯗꯒꯤ ꯅꯨꯃꯤꯠꯁꯤ ꯑꯩꯈꯣꯏꯒꯤ ꯏ ꯁꯦꯝꯄꯜ ꯂꯧꯈꯤꯕꯁꯤ ꯅꯨꯃꯤꯠ 6ꯅꯤ ꯁꯨꯔꯦꯕꯀꯣ꯫ ꯑꯗꯩꯗ ꯍꯧꯖꯤꯛ ꯐꯥꯎꯕꯗ ꯑꯩꯈꯣꯏꯒꯤ CMOꯒꯁꯨ ꯋꯥꯔꯤ ꯁꯥꯔꯦ, ꯔꯤꯖꯜ ꯄꯤꯔꯛꯄꯒꯤꯁꯦ ꯍꯧꯖꯤꯛ ꯐꯥꯎꯗ ꯂꯩꯇꯕ꯫ ꯑꯗꯨꯒꯤꯗꯨꯝꯗ ꯃꯣꯏꯒꯤꯗ ꯍꯧꯖꯤꯛꯀꯤ ꯑꯩꯈꯣꯏꯒꯤ ꯁꯦꯝꯄꯜ ꯄꯨꯔꯤꯕ ꯃꯣꯏꯒꯤ ꯀꯩꯅꯣꯗꯨꯁꯨ ꯀꯣꯟꯅꯗꯦ, ꯀꯣꯟꯅꯗꯦ ꯂꯣꯏ ꯂꯧꯁꯜꯍꯧꯕꯅꯤꯅ, ꯁꯣꯝꯗ ꯄ꯭ꯔꯣꯕ꯭ꯂꯦꯝ ꯑꯃ ꯉꯔꯥꯡꯗ ꯑꯩꯈꯣꯏꯒꯤ SK women ꯀꯣꯂꯦꯖꯁꯤꯗ ꯉꯔꯥꯡ ꯏꯔꯥꯡ ꯑꯃ ꯊꯣꯛꯑꯦ꯫ ꯑꯩꯁꯨ ꯄꯨꯡ 11ꯒ ꯃꯤꯅꯤꯠ 40 ꯑꯗꯨꯋꯥꯏꯗ ꯐꯦꯁꯕꯨꯛꯇ ꯎꯔꯦ, ꯁꯤꯗ ꯁꯣꯛꯅꯕ ꯌꯥꯎꯋꯦꯕ꯫ ꯑꯗꯩ ꯑꯅꯤꯁꯨꯕꯗ ꯍꯧꯖꯤꯛꯀꯤ ꯇꯥꯃꯣꯅ ꯑꯩꯈꯣꯏꯒꯤ ꯁꯖꯤꯋꯥꯌꯦꯟꯒꯤ ꯃꯤ 90 ꯀꯩꯅꯣ ꯇꯧꯔꯦ, ꯁꯪꯒꯥꯈ꯭ꯔꯕꯣ? ꯅꯠꯇꯦ, ꯁꯪꯒꯥꯕꯗ ꯃꯤ ꯊꯝꯍꯧꯔꯕ꯭ꯔꯣ? ꯃꯤ ꯑꯅꯤ ꯂꯩ꯫ ꯑꯣ, ꯑꯩ SKꯗꯒꯤ ꯃꯣꯏ ꯃꯔꯤ ꯃꯉꯥ ꯑꯃ ꯉꯁꯤꯗ ꯑꯩ ꯑꯅꯤꯁꯨꯕ ꯑꯣꯏꯅ ꯑꯩ ꯁꯪꯒꯥꯒꯗꯣꯏꯅꯦꯕꯀꯣ꯫ ꯑꯩ ꯍꯧꯖꯤꯛ SK women ꯀꯣꯂꯦꯖꯗ ꯂꯩꯔꯦ꯫ ꯑꯗꯨꯒ ꯃꯦꯗꯤꯀꯦꯜꯒꯤ ꯇꯧꯔꯤꯕꯁꯤꯡꯁꯨ ꯑꯩꯈꯣꯏꯒꯤ ꯁꯦꯝꯄꯜ ꯀꯂꯦꯛꯁꯟ ꯇꯧꯈꯤꯕꯁꯤꯡꯗꯣ ꯑꯗꯨꯝꯇ ꯊꯨꯅ ꯑꯝꯇ ꯇꯧꯍꯟꯕꯤꯌꯣꯕ꯫ ꯑꯗꯨ ꯅꯠꯇ꯭ꯔꯒꯗꯤ ꯁꯤꯗꯩꯗ ꯀꯩꯅꯣꯝꯃ ꯏꯇꯧ ꯇꯧꯔꯦꯕ꯫ SK women ꯀꯣꯂꯦꯖꯒ ꯑꯩꯈꯣꯏꯒꯤ ꯂꯩꯔꯦꯟꯒꯤꯗꯤ ꯅꯍꯥꯟꯗ ꯃꯤ 45 ꯅꯦꯒꯦꯇꯤꯚ ꯑꯣꯏꯅ ꯊꯥꯗꯣꯛꯈ꯭ꯔꯦꯕ꯫ ꯑꯗꯨꯒ ꯍꯥꯏ ꯁ꯭ꯀꯨꯜ ꯍꯥꯌꯔ ꯁꯦꯀꯦꯟꯗꯔꯤꯒꯤ 90 ꯑꯃꯒ ꯍꯧꯖꯤꯛ SK women ꯀꯣꯂꯦꯖꯅ 130ꯅꯦꯕ꯫ ꯑꯗꯨꯅ ꯉꯔꯥꯡꯗꯗꯤ ꯃꯀꯣꯛ ꯀꯥꯏꯕꯒꯁꯨ ꯌꯥꯎꯅꯔꯤꯕꯅꯤ꯫ ꯑꯗꯨꯒꯤ ꯑꯩ ꯍꯧꯖꯤꯛ ꯍꯧꯖꯤꯛ ꯑꯩꯈꯣꯏꯒꯤ ꯀꯩꯅꯣꯁꯤꯡꯒ, ꯑꯩꯒꯤ ꯀꯟꯚꯦꯅꯔ ꯑꯣꯏꯔꯤꯕ ADOꯒ ꯑꯃ ꯑꯃꯗ ꯑꯩꯈꯣꯏꯒꯤ ꯄꯨꯂꯤꯁꯀꯤ ꯃꯌꯥꯝꯒ ꯑꯩ SKꯗ ꯂꯩꯔꯦꯕꯀꯣ꯫ ꯑꯣ, ꯑꯗꯨꯁꯨ ꯉꯥꯡꯗꯣꯏ꯫ ꯑꯣ, ꯑꯗꯨꯒꯤꯗꯨꯁꯨ ꯑꯩ ꯀꯩꯅꯣ ꯇꯧꯔꯀꯥꯟꯗ ꯃꯔꯨ ꯑꯣꯏꯅ ꯑꯩ ꯁꯦꯝꯄꯜꯁꯤꯡꯗꯣ ꯑꯗꯨꯝꯇꯪꯗꯤ ꯈꯤꯇꯪ ꯊꯨꯅꯒꯤ ꯇꯧꯕꯤꯌꯣꯕꯀꯣ꯫ ꯑꯣ, ꯐꯅꯤ, ꯐꯅꯤ꯫ Thank you, thank you. ꯏꯅꯥꯎꯆꯥ, ꯁꯤꯗ ꯑꯩꯈꯣꯏꯒꯤ ꯏꯅꯥꯎꯁꯤꯡꯗꯤ ꯃꯣꯏꯔꯥꯡꯗꯒꯤꯔꯥ? ꯅꯣꯏꯗꯤ ꯀꯩꯅꯣꯗ, ꯑꯥꯗ ꯀꯩ ꯂꯝꯗꯒꯤꯅꯣ ꯊꯣꯛꯂꯛꯄꯁꯦ? ꯗꯦꯜꯂꯤꯗꯒꯤ꯫ ꯀꯔꯤ ꯇꯧꯕꯅꯣ ꯑꯥꯗ ꯗꯦꯜꯂꯤꯗ ꯅꯣꯏ ꯂꯩꯔꯤꯁꯦ? ꯑꯣ, ꯀꯝꯄꯅꯤ ꯊꯕꯛ ꯇꯧꯅ, ꯂꯥꯏꯔꯤꯛ ꯇꯝꯕ ꯅꯠꯇꯦꯕꯀꯣ꯫ ꯁꯤꯗꯩꯗ ꯍꯧꯖꯤꯛꯀꯤꯗꯩꯗ ꯑꯩ ꯀꯩꯅꯣꯝꯇ ꯊꯝꯒꯦꯕꯀꯣ꯫ ꯁꯤꯗꯩꯗ ꯑꯩꯈꯣꯏ 130 ꯍꯧꯖꯤꯛꯇꯁꯨ ꯑꯩ CMO ꯕꯤꯁꯦꯝꯄꯨꯔ ꯍꯧꯖꯤꯛ ꯁꯥꯔꯤꯕ ꯑꯩ ꯆꯤꯐ ꯃꯤꯅꯤꯁꯇꯔꯅꯤ꯫ ꯑꯗꯨꯅ ꯑꯩꯈꯣꯏꯒꯤꯁꯤ ꯃꯔꯨ ꯑꯣꯏꯅ ꯑꯩꯈꯣꯏꯒꯤ ꯃꯅꯤꯄꯨꯔꯒꯤꯁꯤ ꯍꯧꯖꯤꯛꯁꯤꯗꯩꯗ ꯑꯩꯈꯣꯏꯒꯤ ꯃꯤꯁꯦ ꯑꯗꯨꯛꯀꯤ ꯃꯇꯤꯛꯁꯤ ꯃꯁꯤꯡꯁꯤ ꯌꯥꯝꯈꯠꯂꯛꯄꯅꯤꯅ ꯑꯩꯈꯣꯏꯒꯤꯗ 366 ꯁꯨꯈ꯭ꯔꯦ ꯉꯔꯥꯡꯐꯥꯎꯗꯀꯣ ꯑꯩꯈꯣꯏꯒꯤ ꯄꯣꯖꯤꯇꯤꯚ ꯑꯣꯏꯔꯤꯁꯦ꯫ ꯃꯗꯨꯅ ꯁꯦꯝꯄꯜꯁꯤꯗꯤ ꯅꯣꯡꯃꯗ 1000ꯒ ꯈꯔ ꯈꯔ ꯍꯦꯟꯅ ꯍꯦꯟꯅ ꯇꯧꯔꯛꯄ ꯄꯣꯠꯅꯤꯅ, ꯁꯤꯗꯩꯗ ꯁꯦꯝꯄꯜ ꯂꯧꯈꯠꯂꯒ ꯑꯥꯗ ꯇꯦꯁ ꯇꯧꯕꯗꯨꯒꯤ ꯃꯗꯨꯒꯤ ꯀꯩꯅꯣꯝꯃ ꯂꯩꯗꯅ ꯑꯩꯈꯣꯏꯒꯤ ꯍꯧꯖꯤꯛ ꯐꯥꯎꯕꯁꯦ ꯄꯤꯊꯣꯛꯇꯕꯁꯦ ꯃꯥ ꯍꯧꯖꯤꯛ ꯍꯧꯖꯤꯛ ꯃꯦꯗꯤꯀꯦꯜ ꯗꯤꯄꯥꯔꯠꯃꯦꯟꯗ ꯃꯥ ꯍꯥꯏꯔꯒ ꯇꯧꯔꯒꯦꯅ ꯍꯥꯏꯔꯦ꯫ ꯑꯗ ꯃꯔꯨ ꯑꯣꯏꯅ ꯉꯁꯤ ꯐꯥꯎꯕꯗ ꯑꯩꯈꯣꯏꯒꯤ ꯅꯝꯕꯣꯜꯒꯤꯗ ꯂꯩꯔꯤꯕꯁꯦ ꯄꯨꯟꯅ ꯑꯩꯈꯣꯏꯒꯤꯁꯦ ꯁꯦꯟꯇꯔ ꯃꯔꯤꯅꯤ꯫ ꯎꯂꯧꯗ ꯍꯥꯏ ꯁ꯭ꯀꯨꯜꯗ ꯂꯩꯕꯗꯨꯅ ꯑꯩꯈꯣꯏꯒꯤ ꯁ꯭ꯀ꯭ꯔꯤꯅꯤꯡ ꯁꯦꯟꯇꯔꯅꯤ, ꯑꯩꯈꯣꯏꯒꯤ ꯗꯤꯁꯇ꯭ꯔꯤꯛ ꯄꯨꯝꯅꯃꯛꯀꯤ꯫ ꯑꯅꯤꯁꯨꯕꯗ ꯍꯧꯖꯤꯛ ꯍꯧꯖꯤꯛ ꯀ꯭ꯋꯥꯔꯦꯟꯇꯥꯏꯟꯗ ꯂꯩꯔꯤꯕ ꯊꯝꯃꯤꯕ ꯍꯥꯏꯇꯥꯔꯦ, ꯁꯤꯅ SK women college, ꯑꯗꯒꯤ ꯅꯝꯕꯣꯜ ꯍꯥꯌꯔ ꯁꯦꯀꯦꯟꯗꯔꯤ, ꯂꯩꯔꯦꯟ꯫ ꯅꯍꯥꯟꯗ ꯂꯩꯔꯦꯟꯒꯤ ꯃꯤ 45 ꯃꯣꯏ ꯂꯣꯏꯅꯃꯛ ꯃꯇꯝ ꯁꯨꯔꯀꯥꯟꯗ ꯇꯦꯁ ꯇꯧꯔꯦ, ꯅꯦꯒꯦꯇꯤꯚ ꯇꯧꯗꯅ ꯂꯣꯏꯅ ꯆꯠꯈ꯭ꯔꯦ꯫ ꯍꯧꯖꯤꯛꯀꯤꯗꯩꯗ ꯑꯩꯈꯣꯏꯒꯤ SK women ꯀꯣꯂꯦꯖꯁꯤ ꯉꯔꯥꯡꯗ ꯅꯣꯏꯅ ꯀ꯭ꯔꯥꯏꯁꯤꯁ ꯇꯧꯔꯤꯕꯗꯣ ꯑꯩꯁꯨ ꯇꯥꯔꯦ, ꯃꯗꯨꯒꯤ ꯑꯩ ꯔꯤꯄꯣꯔꯠ ꯑꯗꯥꯏ ꯑꯗꯥꯏꯗꯒꯤ ꯂꯧꯔꯦ, ꯅꯣꯏꯅꯁꯨ ꯑꯃ ꯉꯥꯡꯉꯛꯀꯅꯤ, ꯑꯃ ꯑꯃ ꯉꯥꯡꯅꯤ, ꯃꯗꯨꯒꯤ ꯔꯤꯄꯣꯔꯠ ꯄꯨꯝꯅꯃꯛꯇꯣ ꯂꯣꯏꯅ ꯂꯧꯔꯦ꯫ ꯏꯅꯥꯎꯁꯤꯡ ꯂꯩꯕꯤꯔꯤꯕ ꯈ꯭ꯋꯥꯏ ꯄꯨꯝꯅꯃꯛꯇ ꯑꯩꯅ ꯍꯥꯏꯖꯒꯗꯕꯁꯦ, ꯉꯁꯤꯗ ꯑꯩꯈꯣꯏꯅ ꯀ꯭ꯋꯥꯔꯦꯟꯇꯥꯏꯟ ꯁꯦꯟꯇꯔ ꯑꯅ ꯂꯩꯔꯤꯕ ꯄꯣꯠꯁꯤ ꯑꯩꯈꯣꯏꯅ ꯅꯣꯏ ꯃꯌꯥꯝꯁꯦ ꯊꯝꯅꯤꯡꯗꯅ ꯊꯝꯕ ꯅꯠꯇꯦꯕ꯫ ꯅꯣꯏꯅ ꯅꯝꯕꯔ 1꯫ ꯉꯁꯤ ꯅꯣꯏꯃꯛꯁꯦ ꯅꯌꯨꯝ ꯆꯠꯄ ꯃꯇꯝꯗ ꯅꯪꯕꯨ ꯍꯦꯛ ꯄꯣꯛꯏꯕ ꯅꯃꯥ ꯅꯄꯥ, ꯅꯆꯟ ꯅꯆꯦꯁꯤꯡꯅ ꯅꯣꯏꯕꯨ ꯁꯦꯕꯥ ꯇꯧꯅꯤꯡꯒꯗꯕ ꯅꯠꯇꯦꯕ꯫ ꯁꯤꯒꯤ ꯂꯥꯏꯅꯥꯁꯦ꯫ ꯁꯤꯗꯩꯗ ꯑꯁꯨꯛ ꯂꯨꯔꯕ ꯐꯤꯕꯝꯁꯤꯗꯩꯗ ꯚꯣꯂꯟꯇꯤꯌꯔ ꯃꯌꯥꯝ, ꯏꯃꯥ ꯏꯕꯦꯜꯁꯤꯡ, ꯑꯩꯈꯣꯏꯒꯤ ꯀ꯭ꯂꯕꯀꯤ ꯂꯩꯔꯤꯕꯁꯤꯡꯁꯦ ꯃꯌꯨꯝ ꯃꯌꯨꯝꯒꯤ ꯃꯤꯅ ꯌꯥꯕ ꯅꯠꯇꯦ꯫ ꯑꯗꯨ ꯑꯣꯏꯔꯒꯁꯨ ꯃꯤꯌꯥꯝꯒꯤꯅꯤ, ꯑꯩꯈꯣꯏꯒꯤ ꯑꯣꯅꯔꯦꯕꯜ MLAꯅ ꯍꯥꯏꯔꯒꯗꯤꯅ ꯁꯤꯗꯩꯗ ꯑꯋꯥ ꯑꯅꯥ ꯊꯦꯡꯅ ꯑꯍꯤꯡ ꯆꯨꯞꯄ ꯁꯦꯕꯥ ꯇꯧꯔꯤꯕꯅꯦꯕ꯫ ꯁꯤꯒꯤ ꯂꯥꯏꯅꯥꯁꯤ ꯑꯩꯈꯣꯏꯅ ꯈꯪꯒꯗꯕꯁꯤ, ꯁꯤꯗꯩꯗ ꯀ꯭ꯋꯥꯔꯦꯟꯇꯥꯏꯟ ꯁꯦꯟꯇꯔꯗ ꯊꯝꯃꯤꯕꯁꯤ ꯅꯣꯡꯃꯗ ꯂꯨꯄꯥ ꯂꯥꯈ ꯀꯌꯥ ꯀꯌꯥ ꯑꯦꯛꯁꯄꯦꯟꯗꯤꯆꯔ ꯇꯧꯔꯝꯒꯅꯤ ꯅꯣꯏ ꯑꯝꯇ ꯄꯥꯎ꯫ ꯀ꯭ꯋꯥꯔꯦꯟꯇꯥꯏꯟ ꯁꯦꯟꯇꯔ ꯑꯍꯨꯝꯁꯤꯗꯩꯗ ꯉꯁꯤꯐꯥꯎꯗ ꯁꯔꯀꯥꯔꯅ ꯂꯨꯄꯥ ꯀꯌꯥ ꯄꯤ? ꯅꯝꯕꯔ 1, ꯁꯤꯒꯤꯗ ꯑꯌꯨꯛꯀꯤꯗ ꯕ꯭ꯔꯦꯛꯐꯥꯁꯀꯤ ꯏꯃꯥ ꯏꯕꯦꯜꯁꯤꯡ ꯂꯩꯔꯤꯕ CSOꯁꯤꯡ, ꯀ꯭ꯂꯕꯀꯤꯁꯤꯡꯅ ꯑꯉꯝꯕ ꯕ꯭ꯔꯦꯛꯐꯥꯁꯇꯣ ꯃꯔꯛꯇ ꯆꯥꯕꯒꯤ ꯄꯤ꯫ ꯁꯤꯒꯤ ꯄꯨꯝꯅꯃꯛꯁꯤꯡꯁꯤ MLA ꯑꯩꯅ ꯄꯨꯔꯤꯕꯅ, ꯑꯩꯗꯤ ꯇꯣꯏꯅ ꯂꯥꯛꯇꯦ꯫ ꯁꯤꯗꯩꯗ ꯑꯩꯒꯤ ꯄꯨꯔꯤꯕ ꯚꯣꯂꯟꯇꯤꯌꯔꯁꯤꯡ ꯑꯩ ꯉꯥꯏꯇ ꯇꯦꯂꯤꯐꯣꯟꯗ ꯐꯥꯎꯅꯕꯅꯤ, ꯅꯈꯣꯏ ꯀꯔꯤ ꯋꯥꯠꯂꯤ, ꯀꯔꯤ ꯇꯧꯔꯤꯕ ꯄꯣꯠꯁꯦ꯫ ꯉꯁꯤꯐꯥꯎꯗ ꯁꯔꯀꯥꯔꯅ ꯑꯩꯈꯣꯏꯗ ꯃꯤ ꯑꯃꯗ ꯂꯨꯄꯥ 200 200 ꯈꯔ, ꯑꯩꯅ ꯑꯦꯄ꯭ꯔꯤꯜꯒꯤ ꯇꯥꯔꯤꯛ 12ꯗꯩ ꯊꯝꯃꯛꯏꯕꯁꯦ ꯉꯁꯤꯐꯥꯎꯗ ꯂꯨꯄꯥ 40,000 ꯁꯔꯀꯥꯔꯅ ꯄꯤꯔꯤꯕꯁꯦ꯫ ꯏꯁꯤꯡ ꯈꯛꯇꯗ ꯅꯣꯡꯃꯗ ꯕꯇꯜꯁꯤ ꯂꯤꯁꯤꯡ ꯂꯤꯁꯤꯡꯅꯦꯕ ꯆꯠꯂꯤꯕꯁꯦ ꯁꯦꯟꯇꯔ ꯑꯍꯨꯝꯁꯤꯗꯩꯗ꯫ ꯏꯁꯤꯡ ꯕꯇꯜ ꯑꯃꯃꯝꯗ ꯀꯌꯥ ꯀꯌꯥ ꯅꯣꯏ ꯄꯥꯔꯝꯃꯣ꯫ ꯃꯗꯩꯗ ꯑꯩꯅ ꯅꯣꯏꯗ ꯊꯝꯅꯤꯡꯉꯤꯕꯗꯤ, ꯄꯨꯝꯅꯃꯛꯁꯤ ꯊꯥꯗꯣꯛꯀꯥꯟꯗ ꯍꯥꯟꯅꯗꯤ ꯑꯩꯈꯣꯏꯒꯤꯗ ꯒ꯭ꯔꯤꯟ ꯖꯣꯟ ꯑꯣꯏꯔꯤꯉꯩꯒꯤ ꯃꯇꯝꯗꯗꯤ ꯎꯂꯧꯒꯤ ꯀ꯭ꯋꯥꯔꯦꯟꯇꯥꯏꯟ ꯁꯦꯟꯇꯔꯁꯤꯗ, ꯎꯂꯧꯒꯤꯗ ꯂꯩꯔꯤꯕ ꯁ꯭ꯀ꯭ꯔꯤꯅꯤꯡ ꯁꯦꯟꯇꯔꯁꯤꯗꯩꯗ ꯏꯔꯦꯟꯅ ꯇꯦꯁ ꯇꯧꯔꯕ ꯃꯇꯨꯡꯗ ꯃꯥꯒꯤ ꯁ꯭ꯀ꯭ꯔꯤꯟꯗꯣ ꯇꯧꯔꯕ ꯃꯇꯨꯡꯗ ꯃꯥꯒꯤ ꯃꯥꯒꯤ ꯀꯦꯟꯗ꯭ꯔ ꯀꯦꯟꯗ꯭ꯔꯒꯤ ꯖꯒꯥꯗ ꯂꯣꯏꯅ ꯄꯨꯅꯈꯤꯕꯅꯤ꯫ ꯃꯈꯥ ꯇꯥꯔꯛꯄꯗꯗꯤ ꯀꯔꯤ ꯇꯧꯔꯦ? ꯁꯤꯗꯩꯗ ꯑꯩꯈꯣꯏꯒꯤ ꯄꯣꯖꯤꯇꯤꯚ ꯑꯣꯏꯕ ꯅꯤꯄꯥꯟ ꯃꯥꯄꯟ ꯌꯥꯎꯔꯛꯄꯗꯒꯤꯗꯤ ꯑꯥꯗ ꯂꯥꯛꯂꯤꯕ ꯄꯨꯂꯞ ꯄꯨꯂꯞꯇꯣ ꯁꯤꯗ ꯃꯥ ꯃꯥꯒꯤ ꯗꯤꯁꯇ꯭ꯔꯤꯛꯀꯤ ꯑꯣꯏꯅ ꯖꯒꯥ ꯖꯒꯥꯗ ꯄꯨꯂꯞ ꯄꯨꯂꯞ ꯊꯝꯕ ꯑꯗꯨꯅ ꯉꯁꯤꯗ ꯅꯪꯃꯛ ꯃꯣꯏꯔꯥꯡꯗꯒꯤꯅ ꯍꯥꯏꯔꯦ, ꯑꯩꯒꯤ ꯅꯝꯕꯣꯜꯒꯤ ꯅꯠꯇꯦꯕ꯫ ꯅꯣꯏꯅ ꯈꯟꯒꯗꯕ ꯑꯃꯅ ꯁꯤꯗꯩꯗ ꯚꯣꯂꯟꯇꯤꯌꯔ ꯇꯧꯔꯤꯕꯁꯤꯡꯁꯦ, ꯑꯩꯅ ꯉꯁꯥꯏ ꯍꯥꯏꯕꯗꯨꯅꯤ, ꯅꯪ ꯅꯌꯨꯝꯗ ꯍꯟꯈꯤꯕꯗ ꯅꯪꯒꯤ ꯏꯃꯨꯡ ꯆꯪꯗ꯭ꯔꯤꯉꯩꯗ ꯂꯩꯀꯥꯏꯅ ꯅꯪ ꯆꯪꯕ ꯌꯥꯔꯣꯏꯕ, ꯅꯝꯕꯔ 1꯫ ꯁꯤꯒꯤ ꯂꯥꯏꯅꯥꯁꯦꯀꯣ, ꯅꯪꯒꯤ ꯅꯆꯟ, ꯅꯪꯒꯤ ꯅꯃꯥꯅ ꯅꯪꯒꯤ ꯁꯦꯕꯥ ꯇꯧꯅꯤꯡꯉꯣꯏꯕ꯫ ꯅꯪꯒꯤ ꯄꯣꯛꯏꯕ ꯅꯃꯥ ꯅꯄꯥꯅ ꯁꯦꯕꯥ ꯇꯧꯅꯤꯡꯗ꯭ꯔꯕ ꯄꯨꯝꯅꯃꯛꯇꯣ ꯀ꯭ꯂꯕꯀꯤ ꯚꯣꯂꯟꯇꯤꯌꯔꯁꯤꯅ ꯃꯇꯝ ꯃꯥꯡꯈꯩ ꯁꯤꯕ ꯀꯤꯕꯗꯒꯤ ꯁꯤꯗ MLAꯅ ꯍꯥꯏꯕꯅꯤ, ꯁꯤꯗ ꯃꯤꯌꯥꯝꯒꯤꯅꯦꯕ ꯄꯣꯠ ꯑꯃꯗ ꯀꯠꯊꯣꯛꯑꯒ ꯇꯧꯔꯤꯕꯅꯦꯕ꯫ ꯃꯗꯩꯗ ꯅꯣꯏꯅ ꯁꯤꯒꯤ ꯇꯧꯔꯛꯄ ꯍꯥꯏꯕꯁꯦ ꯃꯁꯤꯃ ꯇꯨ ꯃꯆ, ꯌꯥꯝꯅ ꯂꯥꯏꯕꯛ ꯊꯤꯕꯅꯤ꯫ ꯑꯩꯗꯤ ꯅꯣꯏ ꯑꯇꯩ MLAꯒꯁꯨ ꯃꯥꯟꯅꯔꯣꯏ꯫ ꯅꯣꯏꯅ ꯈꯪꯒꯗꯕꯁꯤ ꯑꯩ ꯇꯣꯏꯅ ꯂꯥꯛꯇꯦ, ꯂꯥꯛꯄꯒꯤꯁꯨ ꯃꯊꯧ ꯇꯥꯗꯦ꯫ ꯑꯩꯒꯤꯗꯤ ꯗꯔꯀꯥꯔ ꯂꯩꯕ ꯄꯣꯠ ꯄꯤꯕꯅꯦꯕ ꯑꯩ MLAꯒꯤ ꯏꯊꯧꯗꯤ꯫ ꯁꯤꯗꯩꯗ ꯑꯩꯅ ꯅꯣꯏꯒ ꯋꯥꯔꯤ ꯁꯥꯕ ꯇꯣꯏꯅ ꯑꯃ ꯑꯃ ꯁꯥꯕꯒꯤ ꯃꯊꯧ ꯇꯥꯗꯦ꯫ ꯉꯔꯥꯡꯒꯤꯗ ꯇꯧꯅꯔꯤꯕ ꯄꯣꯠꯇꯣ ꯅꯪꯅ ꯅꯝꯕꯔ 1ꯗ ꯈꯨꯝꯒꯗꯕꯁꯤ, ꯅꯪꯒꯤꯗ ꯄꯤꯔꯤꯕ ꯌꯨꯗꯣ ꯀꯅꯥꯅ ꯄꯣꯔꯛꯏ, ꯃꯗꯨꯃ ꯅꯝꯕꯔ 1꯫ ꯉꯔꯥꯡꯗ ꯅꯣꯏ ꯃꯔꯤ ꯃꯉꯥ ꯁꯤꯗ ꯀ꯭ꯋꯥꯔꯦꯟꯇꯥꯏꯟ ꯁꯦꯟꯇꯔ ꯑꯅ ꯊꯝꯃꯤꯁꯤꯕꯨ ꯅꯣꯏ ꯄꯤꯛꯅꯤꯛ ꯊꯝꯕ ꯑꯣꯏꯅꯤꯡꯉꯕ꯭ꯔꯣ ꯁꯤꯕꯨ? ꯅꯣꯏ ꯄꯤꯛꯅꯤꯛ ꯂꯥꯛꯄꯒꯤ ꯊꯝꯕ ꯑꯣꯏꯅꯤꯡꯉꯕ꯭ꯔꯕ? ꯁꯤꯗꯩꯗ ꯁꯤꯕ ꯆꯪꯕ ꯅꯪ ꯈꯛꯇꯒꯤ ꯈꯟꯒꯅꯨ꯫ 33ꯅꯤ ꯂꯩꯔꯤꯕ ꯁꯤꯗ ꯏꯆꯦ ꯏꯆꯟ ꯃꯌꯥꯝ ꯑꯃ ꯌꯥꯎꯔꯤ꯫ ꯅꯣꯏꯅ ꯌꯨ ꯊꯛꯆꯜꯂ ꯇꯧꯔꯝꯒꯗꯕ ꯑꯩ ꯂꯣꯏ ꯈꯪꯉꯤ꯫ ꯅꯣꯏ ꯅꯤꯁꯥ ꯁꯥꯟꯅꯕ ꯊꯣꯛꯂꯛꯄꯅꯦꯕ꯫ ꯅꯣꯏꯒꯤꯗꯩꯗ ꯄꯤꯔꯤꯕ ꯄꯣꯠꯇꯣ ꯉꯔꯥꯡꯗ ꯉꯥ ꯇꯧꯔꯦ꯫ ꯅꯣꯏ 130 ꯂꯩꯕꯁꯤꯒꯤ ꯄ꯭ꯂꯦꯠꯁꯦ 140ꯅꯦꯕ ꯄꯤꯔꯤꯕꯗꯣ꯫ ꯌꯨ ꯉꯥꯎꯔꯒꯅ ꯅꯣꯏꯅ ꯍꯥꯏꯖꯤꯜ ꯍꯥꯏꯖꯤꯜ ꯄꯨꯁꯟꯈ꯭ꯔꯒ ꯀꯣꯟꯅꯗꯦ ꯇꯧꯔꯦ꯫ ꯑꯗꯨꯒꯤ ꯇꯣꯉꯥꯟꯗ ꯅꯣꯏꯅ ꯃꯤ ꯐꯨꯕ ꯍꯧꯔꯦ꯫ ꯑꯗꯒꯤ ꯆꯧꯀ꯭ꯔꯤ ꯇꯦꯕꯜ ꯂꯪꯁꯤꯜꯂ ꯊꯨꯗꯦꯛꯄ ꯍꯧꯔꯦ, ꯃꯥꯌꯦꯛ ꯊꯨꯒꯥꯏꯔꯦ꯫ ꯃꯗꯨꯗꯤ ꯃꯁꯥꯅ ꯄꯨꯂꯤꯁ ꯀꯧ ꯐꯔꯛꯇ ꯏꯃꯥ ꯏꯕꯦꯟꯁꯤꯡꯅ ꯄꯥꯡꯉꯛꯄ ꯅꯣꯏ ꯎꯔꯝꯒꯅꯤ꯫ ꯐꯦꯁꯕꯨꯛꯇ ꯑꯃ ꯑꯃꯗ ꯑꯇꯩ ꯑꯇꯩ ꯀꯦꯟꯗ꯭ꯔꯒꯤꯗꯤ ꯑꯗꯨꯅ ꯂꯨꯄꯥ ꯂꯥꯈ ꯄꯥꯡꯉꯦ, ꯑꯗꯨꯅ 50,000 ꯄꯥꯡꯉꯦ, ꯑꯗꯨꯅ 100 ꯄꯥꯡꯉꯦ꯫ ꯑꯩꯒꯤ ꯅꯝꯕꯣꯜ ꯀꯦꯟꯗ꯭ꯔꯗ ꯀꯅꯥ ꯄꯥꯡꯉꯤ? ꯑꯩꯒꯤ ꯅꯝꯕꯣꯜ ꯀꯦꯟꯗ꯭ꯔꯗ ꯀꯅꯥ ꯀꯅꯥ ꯄꯥꯡꯒꯦꯕ? ꯏꯃꯥ ꯏꯕꯦꯟꯅ ꯕ꯭ꯔꯦꯛꯐꯥꯁ ꯇꯧꯕ, ꯀ꯭ꯂꯕꯀꯤ ꯀꯥꯡꯕꯨꯅ ꯅꯣꯡꯃꯗ ꯗꯤꯟꯅꯔ ꯄꯥꯡꯕ, ꯂꯟꯆ ꯄꯥꯡꯕ ꯅꯠꯇꯅ, ꯑꯩꯒꯤ ꯏꯃꯥ ꯏꯕꯦꯜ ꯆꯦꯡ ꯇꯧꯖꯕ ꯈꯔ ꯅꯍꯥꯟꯗ 50,000 ꯑꯃ ꯄꯥꯡꯕ ꯅꯠꯇꯅ, ꯑꯩꯒꯤ ꯅꯝꯕꯣꯜ ꯀꯦꯟꯗ꯭ꯔꯗ ꯀꯅꯥꯅ ꯀ꯭ꯋꯥꯔꯦꯟꯇꯥꯏꯟ ꯁꯦꯟꯇꯔꯁꯤꯗ ꯄꯩꯁꯥ ꯄꯥꯡꯕ ꯌꯥꯎꯒꯦꯕ? ꯄꯨꯝꯅꯃꯛꯁꯤꯡꯁꯦ ꯑꯩꯈꯣꯏ ꯄ꯭ꯔꯖꯥꯒꯤ ꯃꯤꯍꯨꯠꯅꯤ꯫ ꯑꯩꯈꯣꯏ ꯂꯣ ꯃꯦꯀꯤꯡꯅ ꯁꯤꯗꯩꯗ ꯃꯌꯥꯝꯒꯤ ꯚꯣꯂꯨꯟꯇꯔꯤ ꯇꯧꯔꯤ꯫ ꯑꯗꯨꯅ ꯅꯣꯏꯅ ꯁꯤꯗꯩꯗ ꯇꯧꯔꯒ ꯃꯁꯤꯗ ꯑꯀꯟꯕ ꯁꯥꯔꯀꯥꯟꯗ, ꯅꯝꯕꯔ 1, ꯉꯔꯥꯡꯗ ꯐꯦꯁꯕꯨꯛ ꯊꯥꯒꯠꯂꯤꯕ ꯅꯤꯄꯥꯗꯣ, ꯃꯗꯨꯃꯒ ꯉꯁꯤꯗ ꯕꯨꯛ ꯇꯧꯒꯗꯕꯅꯤ꯫ ꯑꯩꯅ ꯑꯩꯈꯣꯏꯒꯤ ꯑꯦꯗꯤꯁꯅꯦꯜ SP ꯌꯥꯎꯔꯦ, ꯑꯗꯒꯤ ꯑꯩꯈꯣꯏ OC ꯌꯥꯎꯔꯦ꯫ ꯉꯔꯥꯡꯗ ꯃꯔꯨ ꯑꯣꯏꯅ ꯃꯥꯡ ꯊꯥꯔꯒ ꯇꯧꯔꯤꯕ ꯀꯥꯡꯕꯨ ꯃꯤ ꯃꯉꯥ ꯇꯔꯨꯛ, ꯃꯗꯨꯃ ꯏꯔꯦꯟꯅ FIR ꯆꯠꯂꯀꯥꯟꯗ ꯉꯁꯤꯃꯛ ꯖꯦꯜꯗ ꯄꯤꯒꯗꯕꯅꯤ, ꯅꯝꯕꯔ 1꯫ ꯑꯅꯤꯁꯨꯕꯗ, ꯅꯈꯣꯏꯗꯤ ꯌꯨ ꯁꯄ꯭ꯂꯥꯏ ꯇꯧꯔꯤꯕꯗꯣ ꯅꯍꯥꯟꯃꯨꯛꯁꯨ ꯑꯃꯨꯛ ꯌꯨ ꯄꯨꯁꯤꯜꯂꯛꯑꯝꯃꯦ ꯁꯣꯝꯗ, ꯄꯨꯂꯤꯁꯅ ꯇꯧꯗꯩ ꯆꯦꯟꯈ꯭ꯔꯦ꯫ ꯅꯣꯏꯅ ꯌꯨ ꯀꯧꯔꯒ ꯌꯨ ꯇꯧꯔꯤꯕꯗꯣ ꯃꯁꯛ ꯇꯥꯛꯇꯕ ꯌꯥꯔꯣꯏ꯫ ꯃꯣꯏꯗꯨ ꯃꯣꯏꯔꯥꯡꯗꯒꯤ ꯑꯣꯏꯔꯝꯃꯒꯅ ꯃꯣꯏꯔꯥꯡꯒꯤ OCꯗ ꯍꯧꯖꯤꯛꯃꯛ ꯃꯦꯁꯦꯖ ꯀꯥꯞꯄ ꯀꯥꯟꯗ ꯃꯗꯨ ꯄꯤꯛ ꯑꯞ ꯇꯧꯒꯗꯕꯅꯤ꯫ ꯂꯣꯏꯅ ꯖꯦꯜꯗ ꯄꯤꯒꯅꯤ, ꯂꯝ ꯍꯦꯟꯕꯁꯨ ꯌꯥꯔꯣꯏ꯫ ꯁꯤꯗꯩꯗꯤ ꯅꯣꯏꯕꯨ ꯄꯤꯛꯅꯤꯛ ꯂꯥꯛꯄ꯭ꯔꯕ ꯁꯤꯗꯩꯗ ꯇꯧꯔꯤꯕꯁꯦ? ꯁꯤꯗꯩꯗ ꯑꯩꯒꯤ ꯚꯣꯂꯨꯟꯇꯔꯤꯁꯤꯡ ꯄꯥꯎ ꯐꯥꯎꯅꯔꯀꯥꯟꯗ ꯀꯔꯤ ꯋꯥꯠꯂꯤ, ꯀꯔꯤ ꯑꯄꯥ ꯄꯦꯜꯂꯣꯏ ꯈꯪꯉꯤ꯫ ꯑꯩ ꯅꯍꯥꯟꯗ ꯑꯩ ꯂꯥꯛꯑꯒ ꯍꯥꯏꯈ꯭ꯔꯦ, ꯅꯣꯏ ꯂꯩꯔꯝꯕ ꯌꯥꯏ, ꯂꯩꯔꯝꯗꯕ ꯌꯥꯏ꯫ ꯁꯤꯗꯩꯗ ꯑꯩꯒꯤ ꯌꯨꯝꯗ ꯂꯩꯔꯤꯕꯗꯨꯒ ꯁꯤ ꯂꯩꯔꯤꯕꯒꯗꯤ ꯄꯦꯜꯂꯣꯏ, ꯈꯦꯠꯅꯒꯅꯤ꯫ ꯇꯧꯕꯗꯗꯤ ꯋꯥꯔꯕꯁꯨ ꯋꯥꯅ ꯉꯥꯏꯕꯤꯌꯨ꯫ ꯁꯤꯗꯩꯗ ꯑꯩꯈꯣꯏ ꯅꯈꯣꯏ ꯊꯝꯃꯀꯥꯟꯗ ꯑꯩꯉꯣꯟꯗ ꯀꯔꯤꯅꯣꯕ ꯄ꯭ꯔꯣꯐꯤꯠ ꯐꯪꯗꯣꯏꯁꯦ? ꯃꯣꯏꯔꯥꯡꯗꯒꯤ ꯂꯥꯛꯏꯕ ꯅꯪꯁꯦ ꯑꯩꯅ ꯁꯦꯕꯥ ꯇꯧꯔꯀꯥꯟꯗ ꯑꯩꯉꯣꯟꯗ ꯐꯪꯉꯤ ꯄ꯭ꯔꯣꯐꯤꯠꯁꯦ ꯀꯔꯤꯅꯣꯕ? ꯑꯗꯨꯒꯨꯝꯕꯗꯨ ꯈꯪꯅ ꯏꯔꯦꯟꯅ ꯇꯧꯒꯗꯕꯅꯤ꯫ ꯑꯗꯨꯅ ꯑꯇꯩ MLAꯒꯁꯨ ꯃꯥꯟꯅꯔꯣꯏ, ꯑꯩꯗꯤ ꯑꯦꯛꯁꯟꯒꯤ ꯃꯤꯅꯤ꯫ ꯑꯩꯗꯤ ꯋꯥꯁꯨ ꯌꯥꯝꯅ ꯉꯥꯡꯉꯣꯏ, ꯑꯣꯏꯗ ꯄꯥꯗꯕꯁꯨ ꯇꯧꯗꯦ꯫ ꯑꯗꯨꯒ MLAꯁꯤꯅ ꯐꯤꯟ ꯐꯤꯟꯅ ꯆꯠꯇꯅ ꯀꯥ ꯁꯦꯅꯤꯇꯥꯏꯖꯔ ꯈꯔ ꯄꯨꯔꯛꯑꯒꯦ ꯇꯧꯕ ꯃꯤ, ꯑꯗꯨꯒꯨꯝꯕ ꯃꯤꯁꯨ ꯅꯠꯇꯦꯕ ꯑꯩꯗꯤ꯫ ꯑꯩꯒꯤꯕꯨ ꯑꯍꯥꯟꯕ ꯂꯥꯛꯄ, ꯃꯐꯝ ꯌꯦꯡꯁꯤꯟꯕ, ꯁꯤ ꯌꯥꯔꯦꯀꯣ, ꯃꯗꯨꯒꯤꯗꯤ ꯗꯔꯀꯥꯔ ꯂꯩꯕ ꯄꯣꯠ ꯍꯥꯏꯔꯣ, ꯑꯩ ꯂꯦꯞꯇꯅ ꯄꯤꯒꯅꯦꯅ ꯑꯩꯒꯤ ꯚꯣꯂꯨꯟꯇꯤꯌꯔ ꯃꯌꯥꯝꯅ ꯑꯍꯤꯡ ꯇꯨꯝꯗꯒꯩ ꯑꯁꯨꯛ ꯀꯟꯅ ꯍꯣꯠꯅꯔꯒ ꯅꯣꯏꯅ ꯃꯥꯌꯦꯛ ꯊꯨꯒꯥꯏꯗꯅ ꯐꯨꯕꯁꯤꯕꯨ ꯃꯣꯏꯅ ꯍꯧꯕ꯭ꯔꯣ, ꯅꯪꯅ ꯍꯧꯕ꯭ꯔꯣ? ꯑꯗꯨꯒꯨꯝꯕ ꯄꯣꯠꯇꯣ ꯑꯩ ꯌꯥꯔꯣꯏ꯫ ꯑꯗꯨꯅ ꯁꯤꯗꯩꯗ ꯑꯩꯈꯣꯏꯒꯤꯗ ꯂꯩꯉꯥꯛꯇꯁꯨ ꯑꯩꯅ, ꯁꯔꯀꯥꯔꯗꯁꯨ ꯑꯩꯅ ꯑꯄꯤꯜ ꯇꯧꯖꯅꯤꯡꯉꯤꯕꯗꯤ, ꯍꯧꯖꯤꯛꯀꯤꯗ ꯀ꯭ꯋꯥꯔꯦꯟꯇꯥꯏꯟ ꯁꯦꯟꯇꯔ ꯍꯥꯡꯉꯤꯕꯁꯤꯡꯁꯦ ꯑꯩꯈꯣꯏꯈꯩꯒꯤ ꯃꯥꯏ ꯃꯥꯒꯤ ꯀꯜꯂꯛꯄꯒꯤ, ꯑꯗꯨꯒ ꯚꯣꯂꯨꯟꯇꯤꯌꯔ ꯃꯌꯥꯝꯅ ꯇꯧꯔꯤꯕꯁꯤꯗꯩꯗ ꯏꯔꯦꯟꯅ ꯃꯇꯦꯡ ꯄꯥꯡꯕꯤꯒꯦ ꯍꯥꯏꯔꯒꯗꯤ, ꯁꯔꯀꯥꯔꯅ ꯄꯤꯐꯝ ꯊꯣꯛꯄ ꯃꯦꯗꯤꯀꯦꯜ ꯏꯀ꯭ꯋꯤꯞꯃꯦꯟ ꯃꯌꯥꯝ ꯂꯩꯕ, ꯁꯦꯅꯤꯇꯥꯏꯖꯔ ꯈꯪꯗꯦ, ꯁꯤꯗꯩꯗ ꯄꯨꯝꯅꯃꯛꯁꯤꯡꯁꯦ ꯃꯇꯤꯛ ꯆꯥꯅ ꯄꯤꯌꯨ꯫ ꯑꯩꯅ ꯁꯔꯀꯥꯔꯗꯅꯤ ꯁꯤꯅ ꯑꯄꯤꯜ ꯇꯧꯔꯤꯕꯁꯤꯅ꯫ ꯃꯗꯩꯗ ꯀ꯭ꯋꯥꯔꯦꯟꯇꯥꯏꯟ ꯁꯦꯟꯇꯔꯗ ꯆꯪꯉꯤꯕ ꯄꯩꯁꯥꯁꯤꯡ ꯁꯤꯜꯂꯤ ꯂꯥꯡꯂꯤꯕ ꯑꯣꯔꯒꯅꯥꯏꯖꯦꯁꯟ ꯁꯤꯗꯩꯗ ꯏꯔꯦꯟꯅ ꯃꯇꯤꯛ ꯆꯥꯅ ꯄꯤꯌꯨ꯫ ꯑꯗꯨ ꯅꯠꯇ꯭ꯔꯒꯗꯤ ꯑꯩꯈꯣꯏ ꯁꯔꯀꯥꯔꯅ ꯏꯔꯦꯟꯅ ꯀ꯭ꯋꯥꯔꯦꯟꯇꯥꯏꯟ ꯁꯦꯟꯇꯔꯁꯦ ꯁꯤ ꯒꯣꯔꯃꯦꯟꯒꯤ ꯀꯣꯂꯦꯖꯅꯤ, ꯒꯣꯔꯃꯦꯟꯒꯤ ꯍꯥꯏ ꯁ꯭ꯀꯨꯜꯅꯤ, ꯒꯣꯔꯃꯦꯟꯒꯤ ꯁ꯭ꯀꯨꯜ ꯉꯥꯛꯇꯅꯤ꯫ ꯑꯗꯨꯅ ꯁꯔꯀꯥꯔꯒꯤ ꯃꯤꯍꯨꯠ ꯊꯥꯔꯛꯑꯀꯥꯟꯗ ꯁꯤꯗ ꯀ꯭ꯋꯥꯔꯦꯟꯇꯥꯏꯟ ꯁꯦꯟꯇꯔꯗ ꯄꯥꯟꯅꯍꯟꯕꯤꯔꯣꯕ꯫ ꯑꯩꯒꯤꯗꯤ ꯁꯔꯀꯥꯔꯗ ꯑꯄꯤꯜ ꯇꯧꯔꯤꯕ ꯑꯃꯅ ꯑꯩꯒꯤ ꯚꯣꯂꯨꯟꯇꯤꯌꯔ ꯑꯃꯠꯇ ꯌꯥꯎꯍꯜꯂꯣꯏꯕ ꯁꯤꯒꯤ ꯐꯤꯕꯝꯁꯤ ꯂꯥꯛꯑꯒꯗꯤ꯫ ꯑꯗꯨꯅ ꯍꯧꯖꯤꯛꯇ ꯑꯩꯅ ꯁꯔꯀꯥꯔꯒꯤ ꯑꯃꯨꯛꯁꯨ ꯄꯨꯛꯅꯤꯡ ꯆꯤꯡꯁꯤꯟꯖꯔꯤꯕꯗꯤ ꯍꯧꯖꯤꯛꯁꯦ ꯑꯩꯈꯣꯏꯒꯤ ꯃꯅꯤꯄꯨꯔꯒꯤꯗ ꯂꯩꯔꯤꯕ ꯀ꯭ꯋꯥꯔꯦꯟꯇꯥꯏꯟ ꯁꯦꯟꯇꯔꯁꯤꯡꯅ ꯑꯅꯝꯕꯅ ꯂꯥꯛꯏꯕ ꯀ꯭ꯔꯥꯏꯁꯤꯁꯁꯤ ꯑꯩꯈꯣꯏꯒꯤ ꯕ꯭ꯂꯗꯁꯤ ꯁꯦꯝꯄꯜ ꯂꯧꯔꯀꯥꯟꯗ ꯃꯗꯨꯒꯤ ꯔꯤꯖꯜ ꯄꯤꯗꯦ, ꯄꯤꯗꯦ꯫ ꯑꯩ ꯃꯌꯥꯝ ꯃꯥꯡꯗ ꯍꯧꯖꯤꯛ ꯑꯣꯅꯔꯦꯕꯜ ꯆꯤꯐ ꯃꯤꯅꯤꯁꯇꯔꯗꯁꯨ ꯁꯥꯈ꯭ꯔꯦ꯫ ꯃꯁꯤꯃ ꯑꯊꯨꯕ ꯃꯇꯝꯗ ꯑꯩꯈꯣꯏꯒꯤ ꯁꯦꯝꯄꯜꯁꯤꯡꯁꯤꯃ ꯏꯔꯦꯟꯅ ꯃꯗꯨꯒꯤ ꯔꯤꯖꯜꯗꯨꯃ ꯂꯥꯎꯊꯣꯛꯄꯤꯌꯨ꯫ ꯑꯗꯨꯒ ꯁꯔꯀꯥꯔꯅ ꯇꯧꯔꯤꯕ ꯑꯩꯈꯣꯏꯒꯤ ꯅꯤꯌꯣꯝꯁꯤꯁꯨ ꯏꯔꯦꯟꯅ ꯈꯔꯗꯤ ꯂꯥꯟꯕꯅꯤ꯫ ꯁꯤꯗ ꯄꯨꯁꯜꯂꯛꯄꯅ ꯄꯪꯄꯨꯗ ꯄꯨꯁꯜꯂꯛꯄ ꯃꯗꯨꯒꯤ ꯐꯦꯁꯤꯂꯤꯇꯤ ꯂꯩꯐꯝ ꯅꯠꯇ꯭ꯔꯒ ꯇꯦꯁ ꯇꯧꯕꯒꯤ ꯃꯗꯨꯒꯤꯗꯣ ꯍꯥꯟꯅ ꯑꯦꯔꯦꯟꯖ ꯇꯧꯔꯀꯥꯟꯗ ꯏꯔꯦꯟꯅ ꯐꯦꯁ ꯅꯥꯏ ꯅꯥꯏꯅ ꯄꯨꯔꯛꯑꯝꯃꯒꯗꯤ ꯊꯣꯏꯗꯣꯛ ꯍꯦꯟꯗꯣꯛꯅ ꯃꯁꯤꯒꯤ ꯐꯤꯕꯝꯁꯦ ꯆꯠꯂꯣꯏꯗꯕꯅꯤ꯫ ꯑꯗꯨꯕꯨ ꯉꯁꯤꯗ ꯑꯩꯈꯣꯏꯒꯤ ꯃꯅꯤꯄꯨꯔꯒꯤ ꯍꯥꯡꯉꯤꯕ ꯀ꯭ꯋꯥꯔꯦꯟꯇꯥꯏꯟ ꯁꯦꯟꯇꯔꯁꯤꯡꯗ ꯄꯤꯖꯕꯗ ꯑꯄꯨꯝꯕ ꯄꯤꯖꯔꯦ꯫ ꯑꯗꯒꯤ ꯁꯤꯒꯨꯝꯕ ꯍꯦꯛ ꯂꯩꯈꯤꯕꯗꯒꯤ ꯅꯣꯡꯃꯇ ꯆꯪꯕꯤꯔꯛꯇꯦ꯫ ꯑꯗꯨ ꯑꯗꯥꯒꯤꯗꯤ ꯃꯣꯏꯔꯥꯡꯗ ꯑꯃ ꯑꯃ ꯊꯣꯛꯇꯅ ꯈꯣꯠꯇꯅ ꯃꯌꯥꯝ ꯑꯃ ꯙꯔꯅꯥ ꯇꯧꯕ, ꯑꯗꯨ ꯑꯗꯥꯒꯤ ꯇꯧꯕ ꯑꯩ ꯂꯣꯏꯅ ꯎꯏ, ꯂꯣꯏꯅ ꯈꯪꯉꯤ꯫ ꯑꯩꯒꯤꯗ ꯂꯩꯔꯤꯕ ꯃꯐꯝ ꯑꯍꯨꯝꯗꯗꯤ ꯀꯅꯥꯒꯨꯝꯕ ꯀꯝꯄ꯭ꯂꯦꯟ ꯑꯗꯨ ꯍꯦꯟꯖꯥꯡ ꯍꯥꯎꯕ ꯍꯥꯎꯇꯕ ꯑꯗꯨꯗꯤ ꯃꯤꯒꯤ ꯍꯥꯏꯕꯗꯣ ꯀꯥꯏꯗꯦ꯫ ꯑꯗꯨꯒꯤꯗꯨꯗꯤ ꯁꯤꯗꯩꯗ ꯍꯦꯟꯖꯥꯡ ꯈꯔ ꯑꯣꯏꯕꯅ ꯍꯥꯏꯐꯝ ꯊꯣꯛꯄꯅꯤ꯫ ꯑꯗꯨꯒꯨꯝꯕ ꯄꯣꯠꯇꯨ ꯅꯠꯇꯅ ꯑꯩꯅ ꯂꯥꯛꯑꯀꯥꯟꯗ ꯑꯩꯒꯤ ꯚꯣꯂꯨꯟꯇꯤꯌꯔ ꯍꯥꯏꯕ ꯅꯠꯇꯅ ꯊꯣꯏꯗꯣꯛ ꯍꯦꯟꯗꯣꯛꯄ ꯁꯤꯒꯨꯝꯕ ꯀ꯭ꯔꯥꯏꯁꯤꯁꯁꯤ ꯊꯣꯛꯇꯦꯕ꯫ ꯑꯗꯨꯕꯨ ꯉꯔꯥꯡꯗꯤ ꯐꯦꯁꯕꯨꯛꯇ ꯊꯥꯒꯠꯂꯛꯑꯦ꯫ ꯊꯥꯒꯠꯂꯕ ꯃꯇꯨꯡꯗꯗꯤ ꯀꯝꯗꯧ, ꯀꯔꯥꯏꯅꯣ ꯅꯝꯕꯣꯜꯒꯤ SK women ꯀꯣꯂꯦꯖꯅ ꯍꯥꯏꯔꯦ꯫ ꯅꯝꯕꯣꯜꯒꯤ SK women ꯀꯣꯂꯦꯖꯗ ꯔꯟ ꯇꯧꯔꯤꯕꯁꯤꯒꯤ ꯏꯔꯦꯟꯅ ꯀꯅꯥꯅꯣ, ꯀꯥꯔꯤꯕ MLAꯗꯤ ꯀꯅꯥꯅꯣ, ꯂꯣꯀꯦꯟꯅꯦ ꯍꯥꯏꯔꯦ꯫ ꯁꯤꯒꯨꯝꯕ ꯑꯩꯒꯤ ꯖꯒꯥꯗ ꯑꯗꯨꯒꯨꯝꯕꯗꯤ ꯇꯧꯕ ꯌꯥꯔꯣꯏꯕ꯫ ꯅꯣꯏꯅ ꯍꯟꯈ꯭ꯔꯀꯥꯟꯗ ꯃꯣꯏꯔꯥꯡꯗ ꯇꯧꯔꯨꯕꯗꯨꯗꯤ ꯑꯩꯅ ꯊꯤꯡꯕ ꯉꯝꯗꯦ꯫ ꯑꯗꯨꯒ ꯑꯩꯒꯤ ꯅꯝꯕꯣꯜꯗ ꯃꯣꯏꯔꯥꯡꯗꯒꯤ ꯂꯥꯛꯄ ꯅꯪꯅ ꯀꯁꯤꯗ ꯍꯦꯔꯣ ꯁꯥꯕꯗꯨꯗꯤ ꯅꯪꯒ ꯄꯥꯅꯅ ꯅꯣꯏ ꯃꯔꯤ ꯃꯉꯥꯅꯤ ꯑꯩꯅ ꯐꯦꯁꯕꯨꯛꯇ ꯎꯕꯗꯣ, ꯑꯃꯅ ꯃꯣꯕꯥꯏꯜ ꯐꯖꯅ ꯀꯥꯞꯄ ꯀꯥꯟꯗ ꯁꯤꯗꯩꯗ ꯌꯦꯡꯉꯨ, ꯃꯀꯣꯛꯁꯦ ꯁꯦꯒꯥꯏꯔꯤꯕ ꯀꯥꯟꯗꯣ ꯑꯩ ꯎꯠꯄꯗ ꯂꯣꯏꯅ ꯎꯏꯌꯦꯕ꯫ ꯁꯤꯗ ꯄ꯭ꯔꯖꯥꯗꯗꯤ ꯌꯦꯡꯉꯨ, ꯁꯤꯗꯩꯗ ꯅꯣꯏꯅ ꯑꯍꯥꯟꯕ ꯇꯧꯔ ꯑꯩ ꯑꯗꯨꯝ ꯈꯪꯉꯦ, ꯑꯗꯨꯕꯨ ꯒ꯭ꯌꯥꯟ ꯇꯥꯕ ꯂꯥꯏꯔꯤꯛ ꯂꯥꯏꯁꯨ ꯍꯩꯕ ꯅꯪꯅ ꯈꯪꯉꯝꯒꯅꯤ꯫ ꯉꯁꯤꯗ ꯃꯀꯣꯛ ꯀꯥꯏꯈꯩ ꯐꯨꯔꯤꯕꯁꯦ ꯀꯔꯤ ꯃꯔꯝꯒꯤ ꯐꯨꯔꯤꯅꯣ? ꯃꯥ ꯃꯔꯝ ꯑꯃꯗꯤ ꯂꯩꯔꯝꯅꯤꯁꯦ, ꯂꯥꯏꯔꯤꯛ ꯂꯥꯏꯁꯨ ꯍꯩꯕ ꯒ꯭ꯌꯥꯟ ꯇꯥꯕꯅꯗꯤ ꯈꯪꯒꯅꯦꯕ꯫ ꯑꯗꯨ ꯅꯠꯇꯕꯅꯗꯤ ꯁꯣꯝꯗ ꯆꯥꯕ ꯄꯤꯗꯕꯒꯤ ꯀꯥꯟꯅ ꯑꯗꯨꯗ ꯇꯧꯔꯛꯄꯗꯨꯗꯤ ꯑꯩꯒꯤ ꯏꯖꯠ ꯌꯥꯝꯅ ꯁꯣꯛꯑꯦꯕ꯫ ꯁꯤꯗꯩꯗ ꯑꯩꯅ ꯉꯥꯡꯉꯤꯕꯅ ꯃꯣꯏ ꯈꯔꯗꯅꯦ, ꯑꯗꯨꯒ ꯏꯆꯦ ꯏꯆꯜꯁꯤꯡ ꯑꯃ ꯑꯃ ꯇꯧꯕ ꯋꯥꯔꯝꯒꯅꯤ, ꯑꯃ ꯑꯃ ꯇꯧꯔꯝꯒꯅꯤ꯫ ꯑꯗꯨꯅ ꯋꯥꯔꯕꯁꯨ ꯋꯥꯅ ꯑꯄꯦꯟ ꯄꯦꯟꯗꯕ ꯄꯣꯠꯇꯣ ꯑꯩꯒꯤ ꯚꯣꯂꯟꯇꯤꯌꯥꯔ ꯂꯩꯔꯤ꯫ ꯁꯤꯗꯩꯗ ꯑꯩꯈꯣꯏꯅ ꯃꯇꯝ ꯃꯇꯝꯒꯤ ꯑꯣꯏꯅ ꯑꯩꯈꯣꯏꯒꯤ ꯒꯥꯔꯖꯤꯌꯥꯟꯁꯤꯡꯁꯨ ꯎꯅꯕꯒꯤ ꯃꯇꯝ ꯑꯗꯨꯝ ꯄꯤꯕꯅꯤ꯫ ꯑꯄꯦꯟ ꯄꯦꯟꯗꯕ ꯄꯣꯠꯇꯣ ꯃꯗꯨꯃꯥꯏꯅ ꯇꯧꯕꯒꯤ ꯃꯍꯨꯠꯇ ꯑꯩꯒꯤ ꯚꯣꯂꯟꯇꯔꯤ ꯂꯩꯔꯤꯁꯤꯡꯗꯨꯗ ꯑꯩꯈꯣꯏ ꯁꯤ ꯋꯥꯠꯂꯤꯅꯦ, ꯁꯤ ꯄꯦꯜꯂꯦ, ꯀꯩꯅꯣ ꯇꯧꯗꯦꯗꯣ ꯍꯥꯏꯕꯤꯌꯣꯕ꯫ ꯑꯗꯨ ꯅꯠꯇꯗꯅ ꯍꯦꯛꯇ ꯃꯥꯌꯦꯞ ꯊꯨꯒꯥꯏꯗꯅ ꯐꯥꯟ ꯂꯪꯁꯤꯟꯗꯅ, ꯑꯗꯨꯒ ꯐꯨꯕꯅ ꯑꯩꯈꯣꯏꯒꯤ ꯃꯤꯗ ꯍꯥꯟꯅ ꯐꯨꯔꯀꯥꯟꯗ, ꯑꯔꯣꯏꯕꯗꯤ ꯅꯣꯏ ꯐꯨꯔꯀꯥꯟꯗ ꯅꯣꯏꯒꯤ ꯐꯨꯔꯤꯕꯗꯨꯅ ꯑꯀꯥꯏꯕꯗꯨ ꯐꯦꯁꯕꯨꯛꯇ ꯊꯥꯗꯣꯛꯑꯒ ꯑꯩꯒꯤ ꯏꯖꯠ ꯁꯣꯛꯅꯕ ꯇꯧꯕꯗꯨꯗꯤ ꯑꯩ ꯌꯥꯔꯣꯏ꯫ ꯑꯗꯨꯅ ꯁꯤꯗꯩꯗ ꯑꯔꯣꯏꯕꯗ ꯑꯩꯅ ꯊꯝꯖꯅꯤꯡꯉꯤꯕꯗꯤ, ꯑꯩꯈꯣꯏ ꯉꯁꯤꯗ ꯄꯨꯂꯤꯁꯀꯤ ꯑꯩꯈꯣꯏꯒꯤ ꯂꯣꯏꯅ ꯌꯥꯎꯔꯦ, ꯑꯩꯈꯣꯏꯒꯤ SP ꯃꯁꯥꯁꯨ ꯂꯥꯛꯑꯦ, ꯑꯦꯗꯤꯁꯅꯦꯜ SP ꯍꯥꯟꯅ ꯂꯩꯃꯤꯟꯅꯔꯦ꯫ ꯑꯗꯨꯅ ꯑꯩꯅ ꯑꯩꯈꯣꯏꯒꯤ ꯁꯤꯁꯇꯔꯗ ꯍꯥꯏꯖꯅꯤꯡꯕꯁꯦ, ꯉꯔꯥꯡꯒꯤꯗꯨꯃ ꯊꯣꯔꯣꯂꯤ ꯏꯟꯀ꯭ꯋꯥꯏꯔꯤ ꯇꯧꯕꯤꯔꯣ꯫ ꯃꯗꯨꯗꯩꯗ ꯃꯔꯨ ꯑꯣꯏꯅ ꯇꯧꯔꯤꯕ ꯃꯣꯏ ꯇꯔꯨꯛ ꯇꯔꯦꯠꯅꯤ ꯑꯩꯅ ꯐꯦꯁꯕꯨꯛꯇ ꯎꯕꯗ, ꯃꯗꯨꯒꯤꯗꯨꯃ ꯑꯃꯗ ꯍꯪꯕꯗ ꯑꯗꯨꯝ ꯈꯪꯒꯅꯤ꯫ ꯃꯗꯨꯒꯤꯗꯨꯃ ꯉꯁꯤꯃꯛ FIR ꯆꯜꯂꯀꯥꯟꯗ ꯁꯖꯤꯋꯥ ꯖꯦꯜꯗ ꯊꯥꯖꯤꯟꯒꯗꯕꯅꯤ꯫ ꯑꯅꯤꯁꯨꯕꯗ, ꯑꯩꯈꯣꯏꯒꯤ ꯃꯗꯨꯗꯩꯗ ꯖꯨ ꯁꯄ꯭ꯂꯥꯏ ꯇꯧꯔꯤꯕꯁꯤꯡꯗꯣ ꯃꯗꯨꯁꯨ ꯂꯦꯝꯅ ꯊꯥꯕ ꯌꯥꯔꯣꯏ꯫ ꯆꯨꯝꯅꯒꯤ ꯑꯩꯈꯣꯏꯒꯤ ꯀꯣꯔꯠꯇ ꯄꯨꯊꯣꯛꯀꯥꯟꯗ ꯃꯥꯒꯤ ꯄꯦꯅꯥꯜꯇꯤ ꯈꯔ ꯊꯤꯟꯕ ꯇꯧꯕ ꯌꯥꯔꯣꯏ꯫ ꯃꯗꯨꯅ ꯃꯥꯅꯅꯤ ꯀ꯭ꯔꯥꯏꯁꯤꯁꯁꯦ ꯊꯣꯛꯍꯜꯂꯤꯁꯦ꯫ ꯃꯔꯨ ꯑꯣꯏꯅ ꯃꯥꯁꯨ ꯑꯦꯛꯇꯣ ꯆꯞ ꯃꯥꯟꯅꯅ ꯄꯥꯜꯂꯒ ꯃꯥꯁꯨ ꯖꯦꯜꯗ ꯊꯥꯖꯤꯟꯒꯗꯕꯅꯦꯁꯦ ꯑꯩꯅ ꯑꯩꯈꯣꯏꯒꯤ ꯁꯤꯁꯇꯔ ꯕꯤꯁꯅꯨꯄꯨꯔꯒꯤ SPꯗꯁꯨ ꯑꯩꯅ ꯇꯧꯖꯔꯤꯕꯁꯤꯅꯤ꯫ ꯑꯗꯨꯅ ꯑꯩꯅ ꯑꯔꯣꯏꯕꯗ ꯑꯩꯅ ꯊꯝꯖꯅꯤꯡꯉꯤꯕꯗꯤ, ꯑꯩꯈꯣꯏ ꯀ꯭ꯋꯥꯔꯦꯟꯇꯥꯏꯟ ꯁꯦꯟꯇꯔꯗ ꯂꯩꯕꯤꯔꯤꯕ ꯑꯩꯈꯣꯏꯒꯤ ꯃꯌꯥꯝꯁꯤꯅ ꯑꯄꯦꯟ ꯄꯦꯟꯗ ꯂꯩꯕ ꯃꯇꯝꯗꯣ ꯑꯩꯈꯣꯏꯒꯤ ꯑꯌꯨꯛꯀꯤ ꯅꯨꯡꯗꯥꯡꯒꯤ ꯑꯩꯈꯣꯏꯒꯤ ꯚꯣꯂꯟꯇꯔꯤ ꯂꯩꯕꯗ ꯑꯋꯥꯠ ꯑꯄꯥ ꯍꯥꯏꯕꯤꯌꯨ꯫ ꯑꯗꯨ ꯅꯠꯇꯗꯅ ꯁꯤꯗꯩꯗ ꯈꯨꯠ ꯂꯥꯡ ꯑꯗꯨꯗꯒ ꯇꯧꯔꯒꯅ ꯅꯤꯁꯥ ꯁꯤꯖꯤꯟꯅꯔꯒ ꯇꯧꯔꯛꯄꯗꯨꯗꯤ ꯑꯩꯅ ꯉꯁꯥꯏ ꯍꯥꯏꯖꯈ꯭ꯔꯦ, ꯑꯩꯈꯣꯏꯅ ꯂꯩꯔꯤꯕꯁꯤ ꯀ꯭ꯋꯥꯔꯦꯟꯇꯥꯏꯟ ꯁꯦꯟꯇꯔꯅꯤ꯫ ꯁꯤꯗꯩꯗ ꯄꯤꯛꯅꯤꯛ ꯂꯥꯛꯄ ꯅꯠꯇꯦ꯫ ꯄꯤꯛꯅꯤꯛ ꯂꯥꯛꯄꯒꯤ ꯃꯑꯣꯡꯗ ꯌꯨ ꯊꯛꯆꯜꯂꯀꯥꯟꯗ ꯑꯗꯨꯗ ꯇꯧꯕꯗꯨꯗꯤ ꯑꯩ ꯅꯈꯣꯏꯕꯨ ꯑꯦꯛꯁꯄꯤꯌꯔ ꯇꯧꯔꯣꯏ ꯍꯥꯏꯕ ꯄꯣꯠꯁꯦ ꯑꯩ ꯋꯥꯐꯝꯁꯤꯝꯇꯪ ꯊꯝꯒꯦꯅ ꯂꯥꯛꯄ꯫ ꯑꯩꯈꯣꯏꯅ ꯍꯥꯏꯕꯗꯤ ꯀꯩꯝ ꯇꯥꯕꯤꯔꯣꯏ꯫ ꯇꯥꯒꯦ, ꯇꯥꯒꯦ, ꯇꯥꯒꯦ꯫ ꯑꯩꯈꯣꯏ ꯉꯔꯥꯡꯗꯣ ꯇꯁꯦꯡꯅ ꯑꯩ ꯑꯗꯨꯝ ꯇꯞꯅ ꯍꯥꯏꯖꯔꯛꯀꯦꯀꯣ꯫ ꯉꯔꯥꯡꯗꯣ ꯑꯩꯈꯣꯏ ꯑꯍꯥꯟꯕ ꯆꯥꯛ ꯂꯧ ꯆꯠꯂꯦ꯫ ꯆꯥꯛ ꯂꯧ ꯆꯠꯄꯁꯦ ꯑꯩꯈꯣꯏꯗꯤ ꯃꯤ, ꯑꯩꯈꯣꯏ ꯄꯨꯟꯅ ꯑꯩꯈꯣꯏ ꯃꯤ ꯅꯤꯄꯥꯟ ꯂꯩꯕꯅꯦ꯫ ꯑꯗꯣ ꯑꯩꯈꯣꯏꯒꯤ ꯊꯪꯅꯕꯗ ꯑꯩꯈꯣꯏ ꯍꯥꯟꯅ ꯂꯥꯛꯃꯤꯟꯅꯕ ꯏꯃꯥꯟꯅꯕ ꯑꯅꯤꯒ ꯄꯨꯟꯅ ꯑꯩꯈꯣꯏ 11, 12 ꯆꯥꯏꯌꯦꯕꯀꯣ꯫ ꯆꯥꯛ ꯑꯍꯥꯟꯕ ꯂꯧ ꯆꯠꯄꯁꯦ ꯃꯥꯄꯟ ꯄꯤꯔꯛꯑꯦ꯫ ꯃꯣꯏꯅ ꯌꯥꯔꯒꯗ꯭ꯔꯥ ꯑꯩꯈꯣꯏ ꯌꯦꯡꯉꯒꯦ ꯍꯥꯏꯔꯒ, "ꯉꯥꯏꯍꯥꯛ ꯂꯩꯔ ꯂꯥꯛꯑꯣ, ꯑꯣꯛꯇ꯭ꯔꯒꯗꯤ" ꯍꯥꯏꯕꯒꯤ ꯑꯩꯈꯣꯏ ꯌꯨꯝ ꯑꯍꯥꯟꯕ ꯆꯪꯉꯤ, ꯗꯥꯏꯔꯦꯛ ꯆꯪꯉꯤ ꯀꯣ꯫ ꯑꯗꯨ ꯑꯅꯤꯁꯨꯕ ꯑꯃꯨꯛ ꯂꯥꯛꯄ ꯃꯇꯝꯁꯤꯗ, ꯑꯅꯤꯁꯨꯕ ꯂꯥꯛꯄ ꯃꯇꯝꯗꯅꯦꯕ ꯂꯩꯔꯝꯗꯦ ꯃꯤ ꯀꯅꯥꯝꯐꯥꯎ꯫ ꯑꯍꯥꯟꯕ ꯁꯤꯒꯤ ꯀꯩꯅꯣꯁꯤꯗ ꯃꯤ ꯀꯅꯥꯝ ꯂꯩꯔꯝꯗꯦꯕ꯫ ꯁꯤ ꯊꯣꯡꯁꯦ ꯑꯩꯅ ꯍꯥꯡꯕꯅꯦꯕ꯫ ꯄꯨꯡ ꯀꯌꯥꯗ? ꯀꯅꯥꯅꯣ ꯍꯥꯏꯁꯦ? ꯑꯩꯈꯣꯏ ꯂꯩꯇꯦꯕ꯫ ꯑꯁꯤꯁꯤꯗ ꯃꯤ ꯂꯩꯔꯝꯗꯦ, ꯊꯣꯡ ꯃꯅꯨꯡꯗ ꯂꯩꯔꯝꯕꯅꯦꯕ꯫ ꯑꯗꯨꯗꯒꯤꯅꯦꯕ꯫ ꯁꯦ, ꯁꯦ, ꯑꯩꯈꯣꯏ ꯍꯥꯏꯖꯒꯦ꯫ ꯁꯥꯔ, ꯀꯩꯅꯣꯝꯇ ꯍꯥꯏꯖꯒꯦ꯫ ꯑꯩ ꯉꯁꯥꯏ ꯇꯨꯃꯤꯟꯅ ꯑꯗꯨꯝ ꯂꯩꯕꯅꯦ꯫ ꯋꯥ ꯉꯥꯡꯖꯕ ꯑꯩꯁꯨ ꯀꯣ꯫ ꯉꯁꯥꯏ ꯇꯨꯃꯤꯟꯅ ꯑꯩꯈꯣꯏ ꯁꯥꯔꯅ ꯍꯥꯏꯕꯗꯣ ꯑꯩ ꯇꯨꯃꯤꯟꯅ ꯑꯗꯨꯝ ꯇꯥꯖꯩꯀꯣ, ꯇꯁꯦꯡꯅ ꯍꯥꯏꯒꯦꯕ꯫ ꯑꯗꯨꯗꯩꯗ ꯃꯅꯨꯡꯗ ꯂꯩꯔꯝꯕꯅꯦꯕ꯫ ꯅꯪ ꯄꯨꯡ ꯀꯌꯥꯗꯅꯣ? ꯄꯨꯡꯗꯣ ꯍꯥꯏꯌꯣꯕ꯫ ꯄꯨꯡꯁꯦ ꯑꯩꯈꯣꯏ ꯄꯨꯡ ꯀꯌꯥꯗ ꯑꯣꯏꯅꯤ ꯉꯔꯥꯡꯁꯦ ꯑꯩꯈꯣꯏ ꯂꯥꯛꯄꯗ? ꯄꯨꯡ ꯍꯥꯏ ꯁꯨꯃꯥꯏꯅꯗꯤ 10, 11 ꯁ꯭ꯋꯥꯏꯒꯤ ꯑꯣ, 11, ꯃꯌꯥꯝꯒꯤ ꯆꯥꯛ ꯄꯨꯡ ꯀꯌꯥꯗ ꯄꯤꯖꯩ? ꯆꯥꯕ ꯄꯨꯡ ꯀꯌꯥꯗ ꯂꯣꯏ? ꯑꯩꯈꯣꯏꯗꯤ ꯍꯥꯟꯅ ꯃꯤ ꯃꯁꯤꯡ ꯌꯥꯝꯕꯅꯤꯅ ꯁꯥꯔ, ꯑꯩꯈꯣꯏꯗꯤ ꯑꯩꯈꯣꯏ ꯃꯤ ꯑꯃꯅ ꯑꯗꯨꯝ ꯂꯧꯋꯦꯕ꯫ ꯑꯩ ꯀꯩꯅꯣꯝ ꯍꯥꯏꯒꯦ, ꯑꯣ, ꯁꯥꯔ꯫ ꯃꯨꯟꯅ ꯇꯥꯎ꯫ ꯆꯥꯛ ꯆꯥꯕꯁꯤ ꯑꯦꯕ꯭ꯔꯤ ꯀ꯭ꯋꯥꯔꯦꯟꯇꯤꯟ ꯁꯦꯟꯇꯔꯗ ꯌꯨꯝꯒꯤ ꯇꯥꯏꯞꯇ ꯑꯩ ꯄꯨꯡ 12, 13ꯗ ꯆꯥꯕ ꯌꯥꯕ ꯅꯠꯇꯦꯀꯣ꯫ ꯍꯣꯏ, ꯁꯥꯔ꯫ ꯄꯨꯡ 8, 8 ꯍꯥꯏꯁꯤ ꯊꯦꯡꯉꯕꯅꯤ꯫ ꯉꯔꯥꯡꯗꯤ ꯈꯔꯁꯨ ꯊꯦꯡꯉꯦ꯫ 8 ꯍꯥꯏꯁꯤ ꯊꯦꯡꯉꯕꯅꯤ꯫ ꯑꯗꯨ ꯅꯪ ꯑꯗꯨꯗ ꯆꯥꯛꯁꯨ ꯑꯍꯥꯟꯕ ꯂꯧꯔꯦ꯫ ꯅꯠꯇꯦ, ꯉꯔꯥꯡꯗꯤ ꯑꯩ ꯀꯃꯥꯏꯅ ꯍꯥꯏꯖꯒꯦ, ꯑꯩꯈꯣꯏꯒꯤꯗꯤ ꯃꯤ 9, 10 ꯂꯩꯕꯅꯤꯅ ꯑꯗꯨꯝꯀꯣ, ꯃꯤ ꯑꯃꯅ ꯑꯗꯨꯝ ꯂꯧꯕ ꯆꯠꯂꯦꯕ꯫ ꯁꯥꯒꯨꯝꯁꯤ ꯃꯥꯒ ꯁꯤꯗꯩꯗ ꯇꯧꯅꯕ ꯄꯣꯠꯇꯀꯣ, ꯃꯥꯒꯤꯁꯨ ꯑꯗꯨꯝ ꯉꯥꯡꯒꯅꯤ꯫ ꯅꯪ ꯌꯨ ꯊꯛꯏ ꯊꯛꯇꯦ ꯑꯗꯨꯗꯤ ꯍꯥꯏꯔꯣ꯫ ꯉꯔꯥꯡ ꯑꯩꯈꯣꯏ ꯊꯛꯇꯦ꯫ ꯍꯥ? ꯑꯩꯈꯣꯏ ꯉꯔꯥꯡ ꯊꯛꯇꯦꯕ꯫ ꯅꯪ ꯌꯨ ꯊꯛꯇꯦ? ꯑꯣ, ꯌꯥꯔꯦꯀꯣ, ꯃꯦꯗꯤꯀꯦꯜꯒꯤ ꯂꯣꯏꯅ ꯔꯤꯄꯣꯔꯠ ꯂꯩꯔꯦ꯫ ꯅꯪ ꯀꯅꯥꯅꯣ ꯈꯪꯉꯦ? ꯅꯪꯀꯣ ꯑꯥꯗ ꯂꯩꯕ ꯌꯥꯔꯦ꯫ ꯁꯤꯗꯩꯗ ꯑꯩꯈꯣꯏꯒꯤ ꯀꯩꯅꯣ ꯇꯧꯔꯁꯤ꯫ ꯏꯆꯦ ꯏꯅꯝꯃ, ꯑꯗꯒꯤ ꯑꯃ ꯑꯩꯈꯣꯏꯒꯤ ꯏꯃꯥ ꯏꯕꯦꯟ, ꯑꯗꯒꯤ ꯏꯆꯟꯁꯤꯡꯁꯨ ꯌꯥꯎꯔꯤ꯫ ꯅꯣꯏꯒꯤ ꯀꯔꯤ ꯀꯔꯤ ꯄꯦꯟꯗꯕ ꯂꯩ? ꯑꯗꯨꯗꯪ ꯍꯥꯏꯔꯣ, ꯃꯣꯏꯁꯤꯒꯁꯨ ꯁꯥꯔꯔꯣꯏ꯫ ꯃꯣꯏꯒꯤꯗꯤ ꯐꯪꯐꯝ ꯊꯣꯛꯄ ꯑꯗꯨꯝ ꯀꯣ, ꯑꯥꯏꯟꯒꯤ ꯃꯇꯨꯡ ꯏꯟꯅ ꯑꯗꯨꯝ ꯇꯧꯖꯔꯅꯤ꯫ ꯏꯆꯜ ꯏꯆꯦꯁꯤꯡꯒꯤ ꯀꯔꯤ ꯀꯔꯤ ꯄꯦꯟꯗꯕ ꯑꯗꯨꯗꯒꯤ ꯇꯧꯕ ꯂꯩ? ꯁꯤꯗꯩꯗ ꯏꯆꯜ ꯏꯆꯦꯁꯤꯡꯅ ꯌꯨꯝꯗ ꯂꯩꯕ ꯑꯃ ꯑꯃꯗꯒ ꯑꯗꯨꯒꯗꯤ ꯅꯨꯡꯉꯥꯏꯅꯗꯤ ꯂꯩꯕ ꯉꯝꯃꯣꯏ꯫ ꯋꯥꯔꯁꯨ ꯋꯥꯅ ꯈꯤꯇꯪ ꯑꯩꯈꯣꯏꯁꯨ ꯇꯧꯔꯤꯕꯁꯤꯡꯁꯦ ꯑꯩꯒꯤꯗꯤ ꯁꯤꯗꯩꯗ ꯑꯉꯝꯕ ꯑꯃ ꯑꯃꯒꯤ ꯑꯩꯅ ꯄꯩꯁꯥ ꯇꯧꯖꯕꯅꯤ꯫ ꯃꯔꯨ ꯑꯣꯏꯅ ꯇꯧꯔꯤꯁꯦ ꯁꯤꯗꯩꯗ ꯑꯩꯈꯣꯏꯒꯤ ꯏꯃꯥ ꯏꯕꯦꯜꯁꯤꯡꯃꯗꯤ ꯚꯣꯂꯨꯟꯇꯔꯤ ꯁꯤꯗꯩꯗ ꯑꯍꯤꯡ ꯅꯨꯡꯊꯤꯜ ꯇꯧꯔꯤꯕꯁꯤꯡꯁꯦ ꯉꯁꯥꯏ ꯑꯗꯨꯝ ꯌꯨꯝꯗ ꯑꯩꯈꯣꯏꯒꯤ ꯈꯨꯟꯗ ꯑꯩꯒꯤ ꯏꯆꯥꯁꯤꯡ ꯂꯥꯛꯄꯗꯣ ꯂꯩꯀꯥꯏꯅ ꯆꯪꯍꯟꯕ ꯅꯠꯇꯦꯕ꯫ ꯑꯗꯨꯃꯥꯏꯅ ꯆꯪꯍꯟꯗ꯭ꯔꯕꯁꯤꯡꯗꯣ ꯁꯤꯗꯩꯗ ꯑꯍꯤꯡ ꯅꯨꯡꯊꯤꯜ ꯈꯥꯛꯅ ꯁꯦꯕꯥ ꯇꯧꯔꯤꯕꯁꯤꯡꯗꯩꯗ ꯈꯤꯇꯪ ꯅꯪꯗꯕꯒꯤ ꯑꯗꯥꯒꯤ ꯇꯧꯕꯗꯣ ꯃꯣꯏꯒꯤ ꯋꯥꯁꯤꯃ ꯇꯣꯛꯑꯁꯦꯕ꯫ ꯑꯗ ꯏꯆꯜ ꯏꯆꯦꯁꯤꯡ, ꯑꯗꯒꯤ ꯏꯔꯦꯟꯅ ꯁꯥꯇ꯭ꯔꯁꯤꯡ ꯌꯥꯎꯔꯝꯒꯅꯤ, ꯀꯔꯤ ꯀꯔꯤ ꯑꯋꯥꯠ ꯑꯄꯥ ꯑꯃ ꯑꯃ ꯀꯃꯥꯏ ꯄꯦꯟꯗꯕ ꯀꯔꯤ ꯀꯔꯤ ꯂꯩ? ꯑꯗꯨꯅ ꯑꯩ ꯑꯣꯅꯔꯦꯕꯜ ꯉꯁꯥꯏꯗ ꯑꯩꯈꯣꯏꯒꯤ ꯆꯤꯐ ꯃꯤꯅꯤꯁꯇꯔꯗꯁꯨ ꯁꯥꯈ꯭ꯔꯦ꯫ ꯑꯩꯅ CMOꯅ ꯃꯥꯅ ꯂꯣꯏꯅ ꯂꯤꯔꯦ꯫ ꯁꯦꯝꯄꯜꯁꯤ ꯂꯧꯈ꯭ꯔꯀꯥꯟꯗ ꯄꯤꯔꯛꯇꯕꯩ ꯃꯔꯝꯗꯣ ꯂꯤꯔꯛꯄꯗꯣ, ꯑꯗꯨꯅ ꯑꯩꯅ ꯑꯇꯩꯗ ꯁꯥꯕ, ꯑꯩ ꯆꯤꯐ ꯃꯤꯅꯤꯁꯇꯔ ꯗꯥꯏꯔꯦꯛ ꯁꯥꯔꯤꯗꯨꯅꯤ꯫ ꯑꯗꯨꯅ ꯃꯥ ꯑꯊꯨꯕ ꯃꯇꯝꯗ ꯁꯤꯗꯩꯗ ꯂꯩꯔꯤꯕꯁꯦ ꯂꯩꯅꯤꯡꯗꯅ ꯂꯩꯕ ꯅꯠꯇꯦ, ꯑꯩ ꯈꯪꯉꯤ꯫ ꯑꯗꯨꯅ ꯑꯩꯈꯣꯏꯁꯨ ꯊꯥꯗꯣꯛꯅꯤꯡꯕꯗꯣ ꯁꯤꯗꯩꯗ ꯃꯌꯥꯝ ꯀꯨꯏꯅ ꯐꯥꯖꯅꯤꯡꯕ ꯅꯠꯇꯦ꯫ ꯑꯗꯨꯅ ꯑꯩ ꯑꯣꯅꯔꯦꯕꯜ ꯆꯤꯐ ꯃꯤꯅꯤꯁꯇꯔꯗꯁꯨ ꯁꯥꯈ꯭ꯔꯦ꯫ ꯃꯥ ꯍꯧꯖꯤꯛꯃꯛ ꯃꯦꯗꯤꯀꯦꯜꯒꯤꯗ ꯀꯔꯤ ꯀꯔꯤ ꯂꯩꯒꯦꯗꯣ ꯁꯤꯗꯩꯗ ꯑꯩꯈꯣꯏꯒꯤꯗꯤ ꯃꯇꯝꯁꯨ ꯑꯗꯨꯝ ꯁꯨꯗꯧꯔꯝꯃꯅꯤ, ꯑꯗꯒꯤ ꯇꯦꯁꯁꯨ ꯅꯨꯃꯤꯠ 5ꯅꯤ 6ꯅꯤ ꯁꯨꯔꯕꯅꯤꯅꯀꯣ, ꯑꯩ ꯑꯊꯨꯕ ꯃꯇꯝꯗ ꯂꯥꯛꯑꯅꯤꯅ ꯅꯤꯡꯉꯦꯕꯀꯣ꯫ ꯑꯗꯨ ꯋꯥꯔꯕꯁꯨ ꯋꯥꯅ ꯑꯩꯈꯣꯏ ꯏꯆꯦ ꯏꯆꯜ ꯏꯃꯥ ꯏꯕꯦꯟꯁꯤꯡꯅ ꯁꯤꯗꯩꯗ ꯈꯤꯇꯪ, ꯑꯩꯒꯤ ꯏꯆꯟꯁꯤꯡꯅ ꯑꯅꯝꯕꯅꯤ, ꯑꯗꯨ ꯋꯥꯔꯕꯁꯨ ꯋꯥꯅ ꯈꯤꯇꯪ ꯀꯩꯅꯣ ꯇꯧꯕꯤꯔꯣ꯫ ꯑꯗꯨꯅ ꯃꯌꯥꯝ ꯄꯨꯝꯅꯃꯛꯀꯤ ꯀꯩꯅꯣꯁꯤ ꯋꯥꯠꯇꯅꯒꯤꯗꯤ ꯑꯩ ꯍꯣꯠꯅꯕꯅꯤ, ꯑꯗꯨꯕꯨ ꯃꯤꯑꯣꯏꯕꯒꯤ ꯀꯅꯥꯅꯁꯨ ꯏꯁꯣꯔꯅ ꯐꯥꯎꯕꯗ ꯅꯤꯡꯕ ꯊꯨꯡꯍꯟꯗ꯭ꯔꯕꯗ ꯑꯩꯈꯣꯏꯒꯤ ꯚꯣꯂꯟꯇꯤꯌꯥꯔꯁꯤꯡ ꯑꯩꯒꯤ ꯁꯥꯏꯠꯇꯒꯤ ꯃꯌꯥꯝꯕꯨꯗꯤ ꯅꯤꯡꯕꯗꯤ ꯊꯨꯡꯍꯟꯕꯗꯤ ꯉꯝꯃꯣꯏ꯫ ꯑꯗꯨꯕꯨ ꯉꯁꯤꯗ ꯃꯅꯤꯄꯨꯔꯒꯤ ꯀ꯭ꯋꯥꯔꯦꯟꯇꯥꯏꯟ ꯁꯦꯟꯇꯔ ꯍꯥꯡꯉꯤꯕꯁꯤꯡꯁꯤꯗꯒꯤꯗꯤ ꯊꯣꯏꯗꯣꯛ ꯍꯦꯟꯗꯣꯛꯅ ꯑꯩ ꯃꯌꯥꯝꯗꯒꯤ ꯇꯥꯅ ꯇꯧꯗꯦ ꯅꯤꯡꯕꯅꯤ꯫ ꯏꯝꯐꯥꯜ ꯂꯣꯝꯗ ꯑꯩꯈꯣꯏ ꯐꯦꯁꯕꯨꯛꯇ ꯑꯩ ꯉꯥꯏ ꯇꯧꯏ, ꯖꯣꯅꯣꯁꯇꯣꯟꯗ ꯍꯥꯡꯕ ꯑꯃꯒ ꯃꯅꯤꯄꯨꯔ ꯀꯣꯂꯦꯖ ꯑꯃꯒ ꯃꯣꯏꯒꯤ ꯑꯃꯃꯝꯈꯛ ꯍꯥꯡꯕ ꯑꯗꯨꯒꯨꯝꯕ ꯑꯣꯏꯔꯒꯗꯤ, ꯁꯤꯗꯩꯗꯗꯤ ꯑꯩꯈꯣꯏꯒꯤꯗꯤ ꯁꯤꯗꯩꯗ SK women college, ꯂꯩꯔꯦꯜ, ꯑꯗꯨꯒ ꯒꯥꯔꯜ ꯍꯥꯏ, ꯑꯗꯒꯤ ꯀꯩꯅꯣꯒ ꯍꯥꯌꯔ ꯁꯦꯀꯦꯟꯗꯔꯤ ꯎꯂꯧꯗ ꯂꯩꯔꯤꯕ ꯁꯤꯒꯤ ꯃꯔꯤꯁꯤꯃ ꯍꯣꯠꯅꯔꯛꯄꯅꯤꯅ, ꯚꯣꯂꯟꯇꯤꯌꯥꯔꯁꯤꯡꯅ ꯅꯪꯗꯕ ꯈꯣꯠꯇꯕ ꯄꯦꯟꯗꯕ ꯀꯌꯥ ꯂꯩꯕꯗꯣ, ꯃꯗꯨ ꯃꯔꯨꯞꯁꯨ ꯀꯥꯎꯊꯣꯛꯅꯔꯀꯥꯟꯗ ꯑꯩ ꯑꯊꯨꯕ ꯃꯇꯝꯗ ꯑꯩꯈꯣꯏꯒꯤ ꯂꯧꯔꯤꯕ ꯕ꯭ꯂꯗ ꯁꯦꯝꯄꯜꯁꯤꯡꯗꯣ ꯑꯗꯨꯁꯨ ꯑꯩ ꯊꯨꯅ ꯊꯥꯔꯀꯥꯟꯗ ꯑꯩꯈꯣꯏꯅ ꯆꯠꯅꯤꯡꯕ ꯌꯨꯝ ꯌꯨꯝꯗꯣ ꯆꯠꯂꯒꯦ ꯂꯥꯛꯅꯔꯁꯤ꯫ ꯑꯗꯨꯅ ꯃꯌꯥꯝꯒꯤ ꯀꯔꯤ ꯄꯦꯟꯗꯕꯅꯣ ꯑꯗꯨꯃꯇꯪ ꯑꯗꯨꯝ ꯍꯥꯏꯔꯣ, ꯑꯗꯨꯀꯥꯟꯗ ꯑꯩꯁꯨ ꯌꯧꯈ꯭ꯔꯒꯦ꯫